ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯗ꯭ꯔꯒ ꯂꯂꯣꯟꯕꯒꯤ ꯀꯦꯁꯇ ꯆꯦꯟꯅꯕꯗꯒꯤ ꯂꯣꯠꯈ꯭ꯔꯕ ASI ꯑꯅꯤ ꯊꯕꯛꯇꯒꯤ ꯁꯁꯄꯦꯟ ꯇꯧꯈ꯭ꯔꯦ꯫ ꯃꯌꯥꯏ ꯀꯥꯕ ꯗ꯭ꯔꯒ ꯁꯤꯖꯤꯟꯅꯕ ꯄꯥꯔꯁꯟꯁꯤꯡ ꯐꯣꯔꯁ ꯔꯤꯇꯥꯌꯔꯃꯦꯟꯠ ꯇꯧꯍꯟꯒꯅꯤ, ꯆꯤꯐ ꯃꯤꯅꯤꯁꯇꯔ꯫ ꯍꯧꯈꯤꯕ ꯅꯨꯃꯤꯠ ꯈꯔꯅꯤꯒꯤ ꯃꯃꯥꯡꯗ ꯂꯤꯂꯣꯡꯗꯒꯤ ꯗ꯭ꯔꯒ ꯂꯂꯣꯟꯕ ꯃꯤꯑꯣꯏ ꯑꯅꯤ ꯄꯨꯂꯤꯁꯅ ꯐꯥꯒꯠꯇꯨꯅ ꯋꯥꯍꯪ ꯄꯥꯎꯍꯪ ꯆꯠꯊꯕꯗ ꯃꯅꯤꯄꯨꯔ ꯄꯨꯂꯤꯁꯀꯤ ASI ꯑꯅꯤ ꯆꯦꯟꯅꯔꯝꯕꯗꯒꯤ ꯊꯕꯛꯇꯒꯤ ꯁꯁꯄꯦꯟ ꯇꯧꯈ꯭ꯔꯦ꯫ ꯃꯈꯣꯏ ꯑꯅꯤꯃꯛ ꯂꯣꯠꯈꯤꯕꯗꯒꯤ ꯐꯥꯅꯅꯕ ꯄꯨꯂꯤꯁꯅ ꯊꯕꯛ ꯄꯥꯏꯈꯠꯈ꯭ꯔꯦ꯫ ꯃꯌꯥꯏ ꯀꯥꯕ ꯗ꯭ꯔꯒ ꯁꯤꯖꯤꯟꯅꯕ ꯃꯅꯤꯄꯨꯔ ꯄꯨꯂꯤꯁꯀꯤ ꯄꯥꯔꯁꯟ ꯈꯨꯗꯤꯡꯃꯛ ꯐꯣꯔꯁ ꯔꯤꯇꯥꯌꯔꯃꯦꯟꯠ ꯇꯧꯍꯟꯒꯅꯤ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔ ꯁꯦꯀ꯭ꯔꯦꯇꯔꯤꯌꯦꯠ ꯃꯃꯥꯡꯗ ꯄꯥꯡꯊꯣꯛꯈꯤꯕ Advancing North East Career on Health ꯂꯝꯊꯥꯕꯒꯤ ꯊꯧꯔꯝ ꯑꯃꯒ ꯃꯔꯤ ꯂꯩꯅꯅ ꯄꯥꯎꯃꯤꯁꯤꯡꯗ ꯐꯣꯡꯗꯣꯛꯈꯤꯕꯅꯤ꯫ ꯄꯥꯎꯃꯤꯁꯤꯡꯗ ꯋꯥ ꯉꯥꯡꯂꯗꯨꯅ ꯆꯤꯐ ꯃꯤꯅꯤꯁꯇꯔꯅ ꯃꯈꯥ ꯇꯥꯅ ꯍꯥꯏ, ꯂꯤꯂꯣꯡꯗꯒꯤ ꯗ꯭ꯔꯒꯀ ꯀꯣꯟꯅꯅ ꯐꯥꯒꯠꯂꯕ ꯃꯤꯑꯣꯏꯁꯤꯡ ꯅꯨꯃꯤꯠ ꯅꯤꯅꯤ ꯍꯨꯝꯅꯤ ꯆꯨꯞꯅ ꯋꯥꯍꯪ ꯄꯥꯎꯍꯪ ꯆꯠꯊꯕꯗ ASI ꯑꯅꯤ ꯆꯦꯟꯅꯩ ꯍꯥꯏꯕꯗꯒꯤ ꯋꯥꯐꯝ ꯑꯁꯤ ꯐꯣꯡꯗꯣꯔꯛꯈꯤꯕꯅꯤ꯫ ASI ꯑꯅꯤ ꯆꯦꯟꯅꯩ ꯍꯥꯏꯕꯒꯤ ꯋꯥꯐꯝ ꯑꯁꯤ ꯐꯣꯡꯗꯣꯔꯛꯈꯤꯕꯅꯤ꯫ ꯍꯥꯏꯔꯤꯕ ꯄꯨꯂꯤꯁ ꯄꯥꯔꯁꯟꯁꯤꯡ ꯑꯁꯤꯗꯒꯤ ꯃꯅꯨꯡꯗ ꯑꯃꯅ ꯏꯝꯐꯥꯜ ꯏꯁꯀꯤ ꯅꯥꯔꯀꯣꯇꯤꯛꯁꯇ ꯍꯧꯖꯤꯛ ASI ꯑꯣꯏꯅ ꯂꯩꯔꯤꯕ MD ꯇꯃꯤꯖꯨꯔ ꯔꯍꯃꯥꯟꯅꯤ꯫ ꯂꯣꯏꯅꯅ ꯑꯇꯣꯞꯄ ꯑꯃꯗꯨꯅ ꯇꯦꯡꯅꯧꯄꯜꯗ ASI ꯑꯣꯏꯅ ꯄꯨꯔꯤꯕ ꯄꯥꯔꯁꯟꯅꯤ꯫ ꯃꯥꯒꯤ ꯃꯃꯤꯡ ꯂꯩꯐꯝꯗꯤ ꯍꯧꯖꯤꯛ ꯐꯥꯎꯕꯒꯤ ꯑꯣꯏꯅ ꯄ꯭ꯔꯦꯁꯅ ꯐꯪꯕ ꯉꯝꯗ꯭ꯔꯤ꯫ ꯃꯈꯣꯏ ꯑꯅꯤꯃꯛ ꯉꯁꯤ ꯁꯁꯄꯦꯟ ꯇꯧꯈ꯭ꯔꯦ꯫ ꯂꯣꯏꯅꯅ ꯏꯃꯨꯡ ꯃꯅꯨꯡꯒꯤ ꯃꯤꯑꯣꯏꯁꯤꯡꯗ ꯄꯥꯎ ꯄꯤꯗꯨꯅ ꯄꯨꯂꯤꯁꯇ ꯁꯔꯦꯟꯗꯔ ꯇꯧꯅꯅꯕꯁꯨ ꯈꯪꯍꯟꯈ꯭ꯔꯦ꯫ ꯑꯗꯨꯕꯨ ꯍꯧꯖꯤꯛ ꯐꯥꯎꯕ ꯄꯨꯂꯤꯁꯇ ꯆꯪꯖꯔꯛꯄ ꯂꯩꯇ꯭ꯔꯤ꯫ ꯃꯔꯝ ꯑꯁꯤꯅ ꯑꯊꯨꯕ ꯃꯇꯝꯗ ꯃꯈꯣꯏꯕꯨ ꯐꯥꯗꯨꯅ ꯂꯣꯒꯤ ꯑꯣꯏꯕ ꯑꯦꯛꯁꯟ ꯆꯞ ꯆꯥꯅ ꯂꯧꯈꯠꯇꯨꯅ ꯊꯕꯛꯇꯒꯤ ꯇꯔꯃꯤꯅꯦꯠ ꯐꯥꯎꯕ ꯇꯧꯒꯅꯤ ꯍꯥꯏꯈꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯆꯤꯐ ꯃꯤꯅꯤꯁꯇꯔꯅ ꯃꯈꯥ ꯇꯥꯅ ꯍꯥꯏ, ꯃꯅꯤꯄꯨꯔ ꯄꯨꯂꯤꯁꯀꯤ ꯄꯥꯔꯁꯟ ꯀꯌꯥ ꯃꯃꯥꯡꯗ ꯗ꯭ꯔꯒꯀꯤ ꯀꯦꯁꯇ ꯆꯦꯟꯅꯔꯝꯕ ꯑꯃꯁꯨꯡ ꯃꯁꯥꯃꯛ ꯃꯌꯥꯏ ꯀꯥꯕ ꯗ꯭ꯔꯒ ꯆꯥꯕꯅꯆꯤꯡꯕꯒꯤ ꯊꯧꯗꯣꯛ ꯀꯌꯥꯃꯔꯨꯝ ꯂꯩꯈ꯭ꯔꯦ꯫ ꯃꯁꯤꯗ ꯂꯣꯒꯤ ꯑꯣꯏꯕ ꯑꯦꯛꯁꯟꯁꯤꯡ ꯂꯧꯈꯠꯈꯤ꯫ ꯃꯈꯥ ꯇꯥꯕꯗꯁꯨ ꯑꯁꯤꯒꯨꯝꯕ ꯊꯧꯗꯣꯛ ꯑꯁꯤ ꯊꯣꯛꯇꯅꯕ ꯃꯔꯤ ꯂꯩꯅꯕ ꯑꯣꯐꯤꯁꯤꯌꯦꯜꯁꯤꯡꯗ ꯑꯀꯟꯕ ꯌꯥꯊꯪ ꯄꯤꯗꯨꯅ ꯀꯨꯞꯅ ꯌꯦꯡꯁꯤꯟꯍꯟꯒꯗꯕꯅꯤ꯫ ꯃꯈꯥ ꯇꯥꯅꯁꯨ ꯑꯁꯤꯒꯨꯝꯕ ꯊꯧꯗꯣꯛ ꯑꯁꯤ ꯊꯣꯛꯇꯅꯕ ꯃꯔꯤ ꯂꯩꯅꯕ ꯑꯣꯐꯤꯁꯤꯌꯦꯜꯁꯤꯡꯗ ꯑꯀꯟꯕ ꯌꯥꯊꯪ ꯄꯤꯗꯨꯅ ꯀꯨꯞꯅ ꯌꯦꯡꯁꯤꯟꯍꯟꯒꯅꯤ꯫ ꯂꯣꯏꯅꯅ ꯄꯨꯂꯤꯁ ꯗꯤꯄꯥꯔꯠꯃꯦꯟꯠꯇ ꯂꯩꯔꯤꯕ ꯄꯥꯔꯁꯟꯁꯤꯡꯒꯤ ꯃꯅꯨꯡꯗ ꯃꯌꯥꯏ ꯀꯥꯕ ꯗ꯭ꯔꯒ ꯁꯤꯖꯤꯟꯅꯕ ꯌꯥꯎꯔꯕꯗꯤ ꯃꯈꯣꯏꯕꯨ ꯁꯛ ꯈꯪꯗꯣꯛꯇꯨꯅ ꯈꯨꯗꯛꯇ ꯐꯣꯔꯁ ꯔꯤꯇꯥꯌꯔꯃꯦꯟꯠ ꯄꯤꯒꯅꯤ꯫ ꯅꯥꯀꯜ ꯑꯃꯔꯣꯝꯗꯅ ꯆꯍꯤ 5 ꯑꯁꯤꯗ ꯄꯨꯝꯅꯧ ꯅꯧꯕ ꯃꯅꯤꯄꯨꯔ ꯑꯃ ꯁꯦꯝꯒꯅꯤ, ꯕꯤꯔꯦꯟ꯫ ꯃꯅꯤꯄꯨꯔꯗ ꯍꯥꯟꯅꯗꯒꯤ ꯆꯠꯅꯗꯨꯅ ꯂꯥꯛꯂꯕ ꯁꯤꯁꯇꯦꯝ ꯑꯁꯤꯗ ꯑꯗꯨꯃꯛ ꯆꯠꯂꯕꯗꯤ ꯃꯅꯤꯄꯨꯔ ꯑꯁꯤ ꯁꯦꯝꯗꯣꯛꯄ ꯋꯥꯒꯅꯤ꯫ ꯑꯅꯧꯕ ꯃꯅꯤꯄꯨꯔ ꯑꯃ ꯁꯦꯝꯅꯅꯕꯒꯤꯗꯃꯛ ꯑꯅꯧꯕ ꯁꯤꯁꯇꯦꯝ ꯑꯃ ꯄꯨꯕ ꯇꯥꯏ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯏꯝꯐꯥꯜ ꯍꯣꯇꯦꯜ ꯁꯉꯥꯏ ꯍꯣꯜꯗ ꯄꯥꯡꯊꯣꯛꯈꯤꯕ Sub Division Development Committee Monitoring Missionꯒꯤ ꯃꯇꯥꯡꯗ ꯄꯥꯡꯊꯣꯛꯄ ꯑꯣꯔꯤꯑꯦꯟꯇꯦꯁꯟ ꯋꯥꯔꯛꯁꯣꯞꯇ ꯋꯥ ꯉꯥꯡꯂꯗꯨꯅ ꯆꯤꯐ ꯃꯤꯅꯤꯁꯇꯔꯅ ꯍꯥꯏ, BJPꯒꯤ ꯑꯅꯤꯁꯨꯕ ꯂꯩꯉꯥꯛ ꯑꯁꯤꯅ ꯆꯍꯤ 5 ꯑꯁꯤꯗ ꯃꯤꯄꯨꯝ ꯈꯨꯗꯤꯡꯃꯛ ꯃꯥꯟꯅꯕ ꯃꯤꯠꯌꯦꯡꯗ ꯌꯦꯡꯕ ꯑꯃꯁꯨꯡ ꯆꯞ ꯃꯥꯟꯅꯕ ꯆꯥꯛꯊꯨꯡ ꯐꯪꯕ ꯄꯨꯝꯅꯧ ꯅꯧꯕ ꯃꯅꯤꯄꯨꯔ ꯑꯃ ꯁꯦꯝꯅꯅꯕ ꯍꯣꯠꯅꯔꯤ꯫ ꯍꯧꯖꯤꯛ ꯆꯠꯂꯤꯕ ꯁ꯭ꯄꯤꯗ ꯑꯁꯤꯗ ꯑꯣꯐꯤꯁꯤꯌꯦꯜꯁꯤꯡꯅ ꯆꯠꯂꯕꯗꯤ ꯁꯣꯏꯗꯅ ꯃꯥꯏ ꯄꯥꯛꯀꯅꯤ꯫ ꯃꯅꯤꯄꯨꯔꯗ ꯀꯣꯚꯤꯗꯀꯤ ꯄꯣꯖꯤꯇꯤꯚ ꯑꯣꯏꯕꯁꯨ ꯑꯦꯛꯇꯤꯚ ꯀꯦꯁꯁꯨ ꯑꯃꯐꯥꯎ ꯂꯩꯇ꯭ꯔꯦ꯫ ꯁ꯭ꯇꯦꯠ ꯑꯁꯤꯗ ꯀꯣꯚꯤꯗ ꯂꯥꯏꯆꯠ ꯂꯥꯛꯁꯤꯟꯕ ꯉꯝꯂꯦ, ꯗꯣꯛꯇꯔ ꯔꯥꯖꯨ꯫ ꯃꯅꯤꯄꯨꯔꯗ ꯍꯧꯈꯤꯕ ꯄꯨꯡ 24 ꯑꯁꯤꯒꯤ ꯃꯅꯨꯡꯗꯁꯨ ꯃꯤꯑꯣꯏ ꯑꯃꯗ ꯀꯣꯚꯤꯗ ꯄꯣꯖꯤꯇꯤꯚ ꯑꯣꯏꯕ ꯊꯦꯡꯅꯈꯤꯗꯕꯒ ꯂꯣꯏꯅꯅ ꯁ꯭ꯇꯦꯠ ꯑꯁꯤꯗ ꯂꯥꯏꯆꯠ ꯑꯁꯤꯒꯤ ꯑꯅꯤꯁꯨꯕ ꯋꯦꯕ ꯂꯥꯛꯈ꯭ꯔꯕ ꯃꯇꯨꯡꯗ ꯑꯍꯥꯟꯕ ꯑꯣꯏꯅ ꯑꯦꯛꯇꯤꯚ ꯀꯦꯁ ꯖꯦꯔꯣꯗ ꯂꯩꯗꯨꯅ ꯃꯅꯤꯄꯨꯔꯗ ꯀꯣꯚꯤꯗ ꯄꯣꯖꯤꯇꯤꯚ ꯑꯣꯏꯕ ꯃꯤꯑꯣꯏ ꯑꯃꯠꯇ ꯍꯧꯖꯤꯛꯃꯛꯀꯤ ꯑꯣꯏꯅ ꯂꯩꯇ꯭ꯔꯦ꯫ ꯁ꯭ꯇꯦꯠ ꯑꯁꯤꯗ ꯀꯣꯚꯤꯗ ꯂꯥꯏꯆꯠꯀꯤ ꯐꯤꯕꯝ ꯍꯥꯏꯅꯤꯡꯉꯥꯏ ꯂꯩꯇꯅ ꯐꯒꯠꯂꯦ꯫ ꯍꯧꯈꯤꯕ ꯆꯌꯣꯜ ꯑꯃ ꯈꯔ ꯍꯦꯟꯅ ꯀꯣꯚꯤꯗ ꯄꯣꯖꯤꯇꯤꯚ ꯑꯣꯏꯕ ꯑꯃꯠꯇ ꯊꯦꯡꯅꯔꯛꯇ꯭ꯔꯦ꯫ ꯃꯔꯝ ꯑꯁꯤꯅ ꯂꯥꯏꯆꯠ ꯑꯁꯤ ꯂꯝꯗꯝ ꯑꯁꯤꯗ ꯃꯄꯨꯡ ꯐꯥꯅ ꯂꯥꯛꯁꯤꯜꯂꯦ ꯍꯥꯏꯕ ꯌꯥꯔꯦ ꯍꯥꯏꯅ ꯃꯅꯤꯄꯨꯔ ꯂꯩꯉꯥꯛꯀꯤ ꯍꯦꯜꯊ ꯁꯥꯔꯚꯤꯁꯦꯁꯀꯤ ꯗꯥꯏꯔꯦꯛꯇꯔ ꯗꯣꯛꯇꯔ K ꯔꯥꯖꯨꯅ ꯐꯣꯡꯗꯣꯛꯈ꯭ꯔꯦ꯫ ꯄꯥꯎꯆꯦ ꯑꯁꯤꯒ ꯑꯈꯟꯅꯅ ꯋꯥꯔꯤ ꯁꯥꯟꯅꯕꯗ ꯃꯍꯥꯛꯅ ꯍꯥꯏ, ꯍꯧꯈꯤꯕ ꯀꯨꯝꯖꯥ 2020ꯒꯤ ꯃꯥꯔꯆ ꯊꯥꯗꯒꯤ ꯁ꯭ꯇꯦꯠ ꯑꯁꯤꯗ ꯀꯣꯚꯤꯗꯀꯤ ꯂꯥꯏꯆꯠꯀꯤ ꯑꯍꯥꯟꯕ ꯋꯦꯕ ꯁꯟꯗꯣꯛꯄ ꯍꯧꯔꯛꯈ꯭ꯔꯕ ꯇꯨꯡꯗ ꯆꯍꯤ ꯑꯗꯨꯒꯤ ꯑꯣꯛꯇꯣꯕꯔ, ꯅꯕꯦꯝꯕꯔ ꯊꯥꯗꯒꯤ ꯂꯥꯏꯆꯠ ꯑꯁꯤꯒꯤ ꯐꯤꯕꯝ ꯈꯔ ꯃꯈꯩ ꯂꯥꯛꯁꯤꯟꯕ ꯉꯝꯂꯛꯈꯤ꯫ ꯃꯔꯛ ꯑꯁꯤꯗ ꯁ꯭ꯇꯦꯠ ꯑꯁꯤꯗ ꯀꯣꯚꯤꯗ ꯄꯣꯖꯤꯇꯤꯚ ꯑꯣꯏꯕ ꯃꯤꯑꯣꯏ ꯑꯃꯠꯇ ꯂꯩꯈꯤꯗꯕ ꯅꯨꯃꯤꯠ ꯑꯃ ꯌꯥꯎꯈꯤ꯫ ꯑꯗꯨꯕꯨ ꯀꯨꯝꯖꯥ 2021ꯒꯤ ꯑꯦꯄ꯭ꯔꯤꯜꯒꯤ ꯑꯉꯟꯕ ꯁꯔꯨꯛꯇꯒꯤ ꯁ꯭ꯇꯦꯠ ꯑꯁꯤꯗ ꯀꯣꯚꯤꯗ-19ꯒꯤ ꯗꯦꯜꯇꯥ ꯚꯦꯔꯤꯌꯦꯟꯠꯅ ꯊꯣꯛꯍꯟꯕ ꯑꯅꯤꯁꯨꯕ ꯋꯦꯕ ꯌꯧꯔꯛꯄꯗꯒꯤꯗꯤ ꯄꯣꯖꯤꯇꯤꯚ ꯑꯣꯏꯕꯒꯤ ꯆꯥꯡꯁꯨ ꯍꯥꯏꯅꯤꯡꯉꯥꯏ ꯂꯩꯇꯅ ꯋꯥꯡꯈꯠꯂꯛꯄꯗ ꯅꯠꯇꯅ ꯃꯤꯁꯤ ꯃꯤꯅꯥ ꯊꯣꯛꯄꯒꯤ ꯆꯥꯡꯁꯨ ꯑꯉꯛꯄ ꯐꯪꯅ ꯋꯥꯡꯈꯤ꯫ ꯑꯁꯨꯝꯅ ꯂꯥꯛꯄ ꯑꯁꯤꯅ ꯆꯍꯤ ꯑꯗꯨꯒꯤ ꯑꯣꯏꯅꯁꯨ ꯅꯕꯦꯝꯕꯔ ꯊꯥ ꯑꯗꯨꯋꯥꯏꯗ ꯂꯥꯏꯆꯠ ꯑꯗꯨꯒꯤ ꯐꯤꯕꯝ ꯈꯔ ꯃꯈꯩ ꯁꯥꯐꯔꯨꯔꯒ ꯆꯠꯂꯤꯕ ꯆꯍꯤ ꯀꯨꯝꯖꯥ 2022ꯒꯤ ꯑꯉꯟꯕ ꯁꯔꯨꯛꯇ ꯀꯣꯚꯤꯗ ꯂꯥꯏꯆꯠꯀꯤ ꯑꯍꯨꯝꯁꯨꯕ ꯋꯦꯕ ꯂꯥꯛꯈꯤ꯫ ꯑꯍꯨꯝꯁꯨꯕ ꯋꯦꯕ ꯑꯁꯤꯒꯤ ꯑꯣꯃꯤꯀ꯭ꯔꯣꯟ ꯚꯦꯔꯤꯌꯦꯟꯠꯅ ꯊꯣꯛꯍꯟꯕ ꯑꯣꯏꯕ ꯃꯔꯝꯅ ꯀꯥ ꯍꯦꯟꯅ ꯈꯨꯗꯣꯡꯊꯤꯕ ꯅꯪꯈꯤꯗꯦ ꯍꯥꯏꯅ ꯂꯧꯕ ꯌꯥꯏ꯫ ꯑꯁꯨꯝꯅ ꯁ꯭ꯇꯦꯠ ꯑꯁꯤꯗ ꯀꯣꯚꯤꯗꯀꯤ ꯑꯅꯤꯁꯨꯕ ꯋꯦꯕ ꯂꯥꯛꯈ꯭ꯔꯕ ꯃꯇꯨꯡ ꯂꯥꯏꯆꯠ ꯑꯁꯤ ꯄꯣꯖꯤꯇꯤꯚ ꯑꯣꯏꯕ ꯃꯤꯑꯣꯏ ꯑꯃꯠꯇ ꯂꯩꯇꯕ ꯍꯥꯏꯕꯁꯤ ꯉꯁꯤꯒꯤ ꯑꯁꯤꯅ ꯑꯍꯥꯟꯕꯅꯤ꯫ ꯁ꯭ꯇꯦꯠ ꯑꯁꯤꯗ ꯍꯧꯈꯤꯕ ꯆꯌꯣꯜ ꯑꯃ ꯈꯔ ꯍꯦꯟꯅ ꯀꯣꯚꯤꯗ ꯄꯣꯖꯤꯇꯤꯚ ꯑꯣꯏꯕ ꯃꯤꯑꯣꯏ ꯑꯃꯠꯇ ꯊꯦꯡꯅꯗꯕꯗꯒꯤ ꯑꯦꯛꯇꯤꯚ ꯀꯦꯁ ꯑꯁꯤ ꯉꯁꯤ ꯖꯤꯔꯣꯗ ꯊꯝꯕ ꯉꯝꯂꯤꯕꯅꯤ꯫ ꯃꯈꯥ ꯇꯥꯅ ꯂꯥꯛꯀꯗꯧꯔꯤꯕ ꯆꯌꯣꯜ ꯑꯃꯔꯣꯝ ꯑꯁꯤꯗꯁꯨ ꯁ꯭ꯇꯦꯠ ꯑꯁꯤꯗ ꯀꯣꯚꯤꯗ ꯄꯣꯖꯤꯇꯤꯚ ꯑꯣꯏꯕ ꯃꯤꯑꯣꯏ ꯑꯃꯠꯇ ꯊꯦꯡꯅꯗ꯭ꯔꯕꯗꯤ ꯂꯥꯏꯆꯠ ꯑꯁꯤꯒꯤ ꯁ꯭ꯇ꯭ꯔꯦꯟ ꯑꯁꯤ ꯃꯄꯨꯡ ꯐꯥꯅ ꯂꯥꯛꯁꯤꯟꯗꯨꯅ ꯁ꯭ꯇꯦꯠ ꯑꯁꯤ ꯀꯣꯚꯤꯗ ꯐ꯭ꯔꯤ ꯁ꯭ꯇꯦꯠ ꯑꯣꯏꯔꯦ ꯍꯥꯏꯅ ꯂꯥꯎꯊꯣꯛꯄ ꯌꯥꯔꯦ꯫ ꯃꯔꯝ ꯑꯁꯤꯅ ꯑꯁꯤꯒꯨꯝꯕ ꯐꯤꯕꯝ ꯑꯁꯤꯗ ꯊꯝꯅꯅꯕ ꯃꯤꯌꯥꯝꯅ ꯃꯈꯥ ꯇꯥꯅ ꯃꯥꯁꯛ ꯁꯤꯖꯤꯟꯅꯕ, ꯍꯦꯟ ꯁꯦꯅꯤꯇꯥꯏꯖꯔ ꯁꯤꯖꯤꯟꯅꯕ, ꯈꯨꯠꯁꯥ ꯇꯣꯏꯅ ꯍꯥꯝꯕ, ꯁꯣꯁꯤꯌꯦꯜ ꯗꯤꯁꯇꯦꯟꯁꯤꯡ ꯉꯥꯛꯄꯅꯆꯤꯡꯕ ꯀꯥꯡꯂꯣꯟꯁꯤꯡ ꯃꯈꯥ ꯇꯥꯅ ꯉꯥꯛꯅ ꯆꯠꯄꯤꯕ ꯃꯊꯧ ꯇꯥꯏ꯫ ꯁ꯭ꯇꯦꯠ ꯂꯩꯉꯥꯛꯀꯤ ꯃꯥꯏꯀꯩꯗꯒꯤꯁꯨ ꯍꯧꯖꯤꯛ ꯁ꯭ꯇꯦꯠ ꯑꯁꯤꯗ ꯀꯣꯚꯤꯗ ꯂꯥꯛꯁꯤꯟꯕ ꯉꯝꯂꯤꯉꯩ ꯆꯩꯔꯛ ꯑꯁꯤꯗ ꯑꯍꯦꯟꯕ ꯊꯕꯛ ꯊꯧꯔꯝꯁꯤꯡ ꯄꯥꯏꯈꯠꯇꯨꯅ ꯇꯨꯡꯗ ꯂꯥꯏꯆꯠ ꯑꯁꯤ ꯑꯃꯨꯛ ꯍꯟꯅ ꯁꯟꯗꯣꯔꯛꯇꯅꯕ ꯍꯣꯠꯅꯒꯅꯤ꯫ ꯂꯣꯏꯅꯅ ꯑꯇꯣꯞꯄ ꯀꯣꯚꯤꯗꯀꯤ ꯑꯅꯧꯕ ꯚꯦꯔꯤꯌꯦꯟꯠꯁꯤꯡ ꯊꯣꯔꯛꯄ ꯇꯥꯔꯕꯁꯨ ꯁ꯭ꯇꯦꯠ ꯑꯁꯤꯗ ꯁꯣꯛꯍꯟꯗꯅꯕ ꯑꯉꯝꯕ ꯊꯥꯛꯇ ꯍꯣꯠꯅꯒꯅꯤ ꯍꯥꯏꯔꯤ꯫ ꯀꯣꯚꯤꯗ-19 ꯀꯃꯟ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯃꯅꯤꯄꯨꯔꯗ ꯍꯧꯈꯤꯕ ꯄꯨꯡ 24 ꯑꯁꯤꯒꯤ ꯃꯅꯨꯡꯗ ꯁꯦꯝꯄꯜ 71 ꯇꯦꯁ ꯇꯧꯕꯗ ꯃꯤꯑꯣꯏ ꯑꯃꯗ ꯄꯣꯖꯤꯇꯤꯚ ꯑꯣꯏꯕ ꯊꯦꯡꯅꯈꯤꯗꯕꯅꯤ꯫ ꯍꯧꯖꯤꯛ ꯐꯥꯎꯕꯒꯤ ꯑꯣꯏꯅ ꯁ꯭ꯇꯦꯠ ꯑꯁꯤꯗ ꯀꯣꯚꯤꯗ ꯄꯣꯖꯤꯇꯤꯚ ꯑꯣꯏꯕ ꯑꯄꯨꯟꯕ ꯃꯤꯁꯤꯡ 1,37,230ꯗ ꯑꯗꯨꯃꯛ ꯂꯩꯔꯤ꯫ ꯂꯣꯏꯅꯅ ꯂꯩꯈꯤꯗꯕ ꯃꯤꯁꯤꯡꯁꯨ 2,120ꯗ ꯑꯗꯨꯃꯛ ꯂꯩꯔꯤ ꯍꯥꯏꯔꯤ꯫ ꯁ꯭ꯇꯦꯠ ꯑꯁꯤꯗ ꯍꯧꯈꯤꯕ ꯄꯨꯡ 24 ꯑꯁꯤꯒꯤ ꯃꯅꯨꯡꯗ ꯃꯤꯑꯣꯏ ꯑꯍꯨꯝꯔꯣꯝ ꯑꯥꯏꯁꯣꯂꯦꯁꯟꯗꯒꯤ ꯗꯤꯁꯆꯥꯔꯖ ꯇꯧꯈꯤꯗꯨꯅ ꯂꯥꯏꯆꯠ ꯑꯁꯤ ꯅꯥꯔꯨꯔꯒ ꯐꯒꯠꯂꯛꯈ꯭ꯔꯕ ꯑꯄꯨꯟꯕ ꯃꯤꯁꯤꯡ 1,35,110 ꯌꯧꯈ꯭ꯔꯦ꯫ ꯂꯣꯏꯅꯅ ꯐꯒꯠꯂꯛꯄꯒꯤ ꯆꯥꯡ ꯆꯥꯗ 98.45ꯗ ꯂꯩꯔꯦ꯫ ꯍꯧꯈꯤꯕ ꯄꯨꯡ 24 ꯑꯁꯤꯗ ꯁ꯭ꯇꯦꯠ ꯑꯁꯤꯒꯤ ꯇꯣꯉꯥꯟ ꯇꯣꯉꯥꯟꯕ ꯚꯦꯛꯁꯤꯅꯦꯁꯟ ꯁꯦꯟꯇꯔꯁꯤꯡꯗ ꯃꯤꯑꯣꯏ 1,647ꯇ ꯚꯦꯛꯁꯤꯟ ꯀꯥꯞꯈꯤ꯫ ꯃꯁꯤ ꯊꯥꯔꯒ ꯍꯧꯖꯤꯛ ꯐꯥꯎꯕꯗ ꯚꯦꯛꯁꯤꯟ ꯀꯥꯞꯈ꯭ꯔꯕ ꯑꯄꯨꯟꯕ ꯃꯤꯁꯤꯡ 28,80,148 ꯌꯧꯈ꯭ꯔꯦ ꯍꯥꯏꯔꯤ꯫ ꯆꯩꯔꯛ ꯑꯁꯤꯗ ꯏꯟꯗꯤꯌꯥ ꯄꯨꯝꯕꯒꯤ ꯑꯣꯏꯅ ꯚꯦꯛꯁꯤꯟ ꯀꯥꯞꯄꯒꯤ ꯈꯣꯡꯖꯦꯜ ꯑꯁꯤ ꯍꯥꯟꯅꯗꯒꯤ ꯍꯦꯟꯅ ꯋꯥꯡꯈꯠꯍꯟꯅꯕ ꯁꯦꯟꯇꯔꯅ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯈꯪꯍꯟꯈ꯭ꯔꯦ꯫ ꯌꯨꯅꯤꯌꯟ ꯍꯦꯜꯊ ꯁꯦꯀ꯭ꯔꯦꯇꯔꯤ ꯔꯥꯖꯦꯁ ꯚꯨꯁꯟꯅ ꯃꯌꯥꯏ ꯇꯥꯡꯕꯜ ꯂꯧꯗꯨꯅ ꯉꯁꯤ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒꯤ ꯀꯣꯚꯤꯗ ꯚꯦꯛꯁꯤꯟ ꯄ꯭ꯔꯣꯒ꯭ꯔꯥꯝꯒꯤ ꯃꯇꯥꯡꯗ ꯈꯟꯅ ꯅꯩꯅꯕꯒꯤ ꯔꯤꯚ꯭ꯌꯨ ꯃꯤꯇꯤꯡ ꯑꯃ ꯄꯥꯡꯊꯣꯛꯈꯤ꯫ ꯃꯤꯐꯝ ꯑꯗꯨꯗ ꯍꯦꯜꯊ ꯁꯦꯀ꯭ꯔꯦꯇꯔꯤꯒꯤ ꯃꯥꯏꯀꯩꯗꯒꯤ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯚꯦꯛꯁꯤꯟ ꯀꯥꯞꯄꯒꯤ ꯈꯣꯡꯖꯦꯜ ꯍꯦꯟꯅ ꯌꯥꯡꯈꯠꯍꯟꯅꯕ ꯈꯪꯍꯟꯈꯤꯕꯅꯤ꯫ ꯂꯣꯏꯅꯅ ꯂꯥꯛꯂꯤꯕ ꯖꯨꯟ ꯑꯃꯁꯨꯡ ꯖꯨꯂꯥꯏ ꯊꯥ ꯑꯁꯤꯗ ꯍꯔ ꯘꯔ ꯗꯁꯇꯛ 2.2 ꯍꯥꯏꯕ ꯀꯦꯝꯄꯦꯟ ꯍꯧꯗꯣꯛꯅꯅꯕ ꯁꯦꯝ ꯁꯥꯔꯤ꯫ ꯐꯣꯔꯦꯁ ꯑꯦꯔꯤꯌꯥꯗ ꯂꯩꯔꯤꯕ ꯈꯨꯜꯁꯤꯡ ꯇꯥꯛꯊꯣꯛꯅꯅꯕ ꯊꯧꯔꯥꯡ ꯄꯥꯏꯈꯠꯄ ꯍꯧꯈ꯭ꯔꯦ꯫ ꯕꯤꯖꯦꯄꯤꯅ ꯂꯨꯆꯤꯡꯕ ꯑꯅꯧꯕ ꯂꯩꯉꯥꯛ ꯑꯁꯤ ꯂꯥꯛꯄꯗꯒꯤ ꯂꯝ ꯈꯣꯞꯆꯤꯟꯗꯨꯅ ꯌꯨꯝ ꯀꯩ ꯁꯥꯖꯤꯟꯕ, ꯐꯣꯔꯦꯁ ꯑꯦꯔꯤꯌꯥꯗ ꯅꯧꯅ ꯈꯨꯜ ꯇꯥꯁꯤꯜꯂꯛꯄ, ꯆꯤꯡ ꯀꯣꯛꯊꯣꯛꯇꯨꯅ ꯄꯣꯄꯤ ꯊꯥꯖꯤꯜꯂꯛꯄꯅꯆꯤꯡꯕ ꯊꯤꯡꯕꯒꯤ ꯁꯔꯨꯛ ꯑꯃ ꯑꯣꯏꯅ ꯐꯣꯔꯦꯁ ꯑꯦꯔꯤꯌꯥꯗ ꯂꯩꯔꯤꯕ ꯈꯨꯜ ꯈꯔ ꯇꯥꯛꯊꯣꯛꯅꯅꯕ ꯊꯧꯔꯥꯡ ꯄꯥꯏꯈꯠꯄ ꯍꯧꯈ꯭ꯔꯦ꯫ ꯃꯅꯤꯄꯨꯔ ꯐꯣꯔꯦꯁ ꯗꯤꯄꯥꯔꯠꯃꯦꯟꯠꯀꯤ ꯕꯤꯁꯅꯨꯄꯨꯔ ꯐꯣꯔꯦꯁ ꯗꯤꯕꯤꯖꯟꯒꯤ DFO Rebecca ꯁꯣꯏꯕꯝꯅ ꯊꯥꯗꯣꯔꯛꯄ ꯁꯣ ꯀꯣꯖ ꯅꯣꯇꯤꯁ ꯑꯃꯅ ꯍꯥꯏ, ꯇꯥꯏꯔꯦꯟꯄꯣꯛꯄꯤ ꯇꯃꯦꯡꯂꯣꯡ ꯄ꯭ꯔꯣꯇꯦꯛꯇꯦꯗ ꯐꯣꯔꯦꯁ ꯑꯦꯔꯤꯌꯥꯗ ꯈꯨꯜ ꯈꯔ ꯊꯥꯁꯤꯟꯗꯨꯅ ꯂꯩꯔꯦ꯫ ꯍꯥꯏꯔꯤꯕ ꯈꯨꯜꯁꯤꯡ ꯑꯁꯤꯒꯤ ꯃꯇꯤꯛ ꯆꯥꯕ ꯗꯣꯀꯨꯃꯦꯟꯠꯁꯤꯡ ꯄꯨꯊꯣꯛꯇꯨꯅ ꯍꯥꯟꯅꯗꯒꯤ ꯍꯧꯅ ꯃꯐꯝ ꯑꯗꯨꯗ ꯈꯨꯟꯗꯥꯔꯛꯄꯅꯤ ꯍꯥꯏꯕꯒꯤ ꯆꯞ ꯆꯥꯕ ꯈꯨꯗꯝ ꯆꯥꯡꯗꯝ ꯆꯌꯣꯜ ꯑꯃꯒꯤ ꯃꯅꯨꯡꯗ ꯄꯤꯒꯗꯕꯅꯤ꯫ ꯍꯥꯏꯔꯤꯕ ꯃꯇꯝ ꯑꯁꯤꯒꯤ ꯃꯅꯨꯡꯗ ꯗꯣꯀꯨꯃꯦꯟꯠꯁꯤꯡ ꯄꯤꯈꯠꯂꯛꯄ ꯉꯝꯗ꯭ꯔꯕꯗꯤ ꯃꯇꯤꯛ ꯆꯥꯕ ꯑꯃꯗꯤ ꯆꯠꯅꯕ ꯌꯥꯕ ꯆꯦ ꯆꯥꯡ ꯑꯃꯠꯇ ꯂꯩꯇ꯭ꯔꯦ ꯍꯥꯏꯅ ꯂꯧꯕꯒ ꯂꯣꯏꯅꯅ ꯈꯨꯜꯁꯤꯡ ꯑꯗꯨ ꯅꯧꯅ ꯂꯝ ꯈꯣꯞꯆꯤꯜꯂꯒ ꯈꯨꯟꯗꯥꯔꯛꯄ ꯑꯦꯟꯀ꯭ꯔꯣꯆꯔꯅꯤ ꯍꯥꯏꯅ ꯂꯧꯒꯅꯤ꯫ ꯇꯥꯏꯔꯦꯟꯄꯣꯛꯄꯤ ꯇꯃꯦꯡꯂꯣꯡ ꯄ꯭ꯔꯣꯇꯦꯛꯇꯦꯗ ꯐꯣꯔꯦꯁ ꯑꯦꯔꯤꯌꯥꯗ ꯇꯥꯁꯤꯜꯂꯦ ꯍꯥꯏꯔꯤꯕ ꯈꯨꯜꯁꯤꯡ ꯑꯗꯨꯗꯤ ꯀꯣꯠꯂꯦꯟ ꯚꯤꯂꯦꯖ, ꯏꯁ ꯂꯥꯏꯖꯥꯡ, ꯂꯣꯡꯍ ꯀꯣꯏꯔꯦꯡ, ꯐꯣꯟꯖꯥꯡ ꯚꯤꯂꯦꯖ, ꯊꯥꯡꯂꯣꯡꯕꯨꯡ ꯚꯤꯂꯦꯖ, ꯕꯤꯖꯥꯡ ꯚꯤꯂꯦꯖ, ꯂꯣꯟꯖꯥꯡ, ꯅꯝꯗꯟꯁꯥꯡ, ꯑꯥꯏꯊꯨ ꯑꯃꯁꯨꯡ ꯂꯨꯛꯁꯤꯟ ꯚꯤꯂꯦꯖꯅꯤ ꯍꯥꯏꯔꯤ꯫ MRIRBꯗ ꯃꯌꯥꯏ ꯀꯕ ꯗ꯭ꯔꯒ ꯐꯥꯕ ꯌꯥꯕꯒꯤ ꯄꯋꯥꯔ ꯁꯤꯟꯅꯈ꯭ꯔꯦ꯫ ꯃꯅꯤꯄꯨꯔ ꯄꯨꯂꯤꯁꯀꯤ ꯑꯍꯥꯟꯕ ꯑꯣꯏꯅ ꯃꯅꯤꯄꯨꯔ ꯔꯥꯏꯐꯜꯁ, MR ꯑꯃꯁꯨꯡ ꯏꯟꯗꯤꯌꯟ ꯔꯤꯖꯔꯚ ꯕꯇꯥꯂꯤꯌꯟ, IRBꯒꯤ ꯖꯃꯥꯟꯗꯔ ꯅꯠꯇ꯭ꯔꯒꯅ ꯃꯁꯤꯒꯤ ꯃꯊꯛꯇ ꯂꯩꯕ ꯄꯨꯂꯤꯁ ꯑꯣꯐꯤꯁꯥꯔꯁꯤꯡꯗ Narcotic Drugs and Psychotropic Substance Act 1985ꯀꯤ ꯇꯣꯉꯥꯟ ꯇꯣꯉꯥꯟꯕ ꯁꯦꯛꯁꯟꯁꯤꯡꯒꯤ ꯃꯈꯥꯗ ꯃꯌꯥꯏ ꯀꯥꯕ ꯗ꯭ꯔꯒ ꯐꯥꯕ ꯌꯥꯕꯒꯤ ꯃꯇꯤꯛ ꯃꯒꯝ ꯄꯤ ꯁꯤꯟꯅꯈ꯭ꯔꯦ꯫ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯀꯤ ꯗꯤꯄꯨꯇꯤ ꯁꯦꯀ꯭ꯔꯦꯇꯔꯤ ꯍꯣꯝ ꯔꯣꯖꯤ ꯔꯥꯖꯀꯨꯃꯥꯔꯤꯅ ꯊꯥꯗꯣꯔꯛꯄ ꯆꯦꯔꯣꯜ ꯑꯃꯅ ꯍꯥꯏ, MR ꯑꯃꯁꯨꯡ IRBꯒꯤ ꯄꯔꯁꯟꯁꯤꯡꯅ ꯗ꯭ꯔꯒ ꯐꯥꯕ ꯌꯥꯕꯒꯤ ꯑꯌꯥꯕ ꯑꯁꯤ ꯃꯅꯤꯄꯨꯔꯒꯤ ꯒꯕꯔꯅꯔꯅ ꯄꯤꯈꯤꯕꯅꯤ꯫ ꯂꯣꯏꯅꯅ ꯁ꯭ꯇꯦꯠ ꯑꯁꯤꯒꯤ ꯑꯣꯐꯤꯁꯤꯌꯦꯜ ꯒꯦꯖꯦꯠꯇ ꯍꯦꯛ ꯐꯣꯡꯕꯒ ꯆꯠꯅꯕ ꯍꯧꯔꯒꯅꯤ꯫ ꯃꯅꯤꯄꯨꯔ ꯂꯩꯉꯥꯛꯅ ꯆꯪꯁꯤꯜꯂꯤꯕ ꯋꯥꯔ ꯑꯣꯟ ꯗ꯭ꯔꯒꯁ ꯃꯥꯏ ꯄꯥꯛꯍꯟꯅꯕꯒꯤ ꯄꯥꯟꯗꯝꯗ ꯃꯍꯩ ꯀꯕ ꯗ꯭ꯔꯒꯁꯤꯡ ꯐꯥꯕ ꯅꯠꯇ꯭ꯔꯒꯅ ꯃꯁꯤꯒꯤ ꯂꯤꯈꯨꯟꯁꯤꯡ ꯊꯤꯕꯗ ꯄꯨꯂꯤꯁ ꯈꯛꯇꯗ ꯁꯤꯟꯅꯕꯒꯤ ꯃꯍꯨꯠꯇ MR ꯑꯃꯁꯨꯡ IRBꯒꯤ ꯄꯔꯁꯟꯁꯤꯡꯗꯁꯨ ꯁꯤꯟꯅꯅꯕ ꯐꯤꯔꯦꯞ ꯂꯧꯔꯛꯄꯅꯤ꯫ ꯑꯅꯧꯕ ꯂꯩꯉꯥꯛꯀꯤ ꯌꯥꯊꯪ ꯑꯁꯤ ꯍꯦꯛ ꯆꯠꯅꯔꯛꯄꯗ ꯃꯅꯤꯄꯨꯔꯗ ꯄꯨꯂꯤꯁ ꯄꯔꯁꯟꯁꯤꯡꯒꯨꯝꯅ IRB ꯑꯃꯁꯨꯡ ꯃꯅꯤꯄꯨꯔ ꯔꯥꯏꯐꯜꯁꯀꯤ ꯄꯔꯁꯟꯁꯤꯡꯁꯨ ꯃꯌꯥꯏ ꯀꯕ ꯗ꯭ꯔꯒ ꯐꯥꯕ ꯍꯧꯔꯛꯂꯒꯅꯤ꯫ ꯃꯈꯣꯏ ꯀꯔꯤꯒꯨꯝꯕ ꯃꯇꯝꯗ ꯊꯕꯛ ꯇꯧꯕꯗ ꯄꯨꯂꯤꯁꯀ ꯍꯤꯗꯥꯟꯅꯔꯛꯄ ꯐꯥꯎꯕ ꯌꯥꯕꯒꯤ ꯑꯣꯏꯊꯣꯛꯄ ꯂꯩꯍꯜꯂꯦ꯫ ꯃꯅꯤꯄꯨꯔ ꯂꯩꯉꯥꯛꯅ ꯊꯣꯛꯈꯤꯕ ꯌꯥꯊꯪ ꯑꯁꯤꯒꯤ ꯃꯇꯨꯡ ꯏꯟꯅ ꯃꯅꯤꯄꯨꯔ ꯄꯨꯂꯤꯁ ꯑꯃꯁꯨꯡ IRBꯒꯤ ꯑꯣꯐꯤꯁꯥꯔꯁꯤꯡ ꯌꯥꯎꯕ ꯇꯤꯝꯗ ꯁꯤꯟꯅꯔꯕ ꯊꯧꯗꯥꯡꯁꯤꯡ ꯑꯗꯨꯗꯤ NDPS Act 1985ꯀꯤ ꯁꯦꯛꯁꯟ 41 ꯁꯕ ꯁꯦꯛꯁꯟ 2ꯒꯤ ꯃꯈꯥꯗ ꯋꯥꯔꯦꯟ ꯏꯁꯨ ꯑꯃꯗꯤ ꯑꯣꯊꯣꯔꯥꯏꯖꯦꯁꯟꯒꯤ ꯃꯇꯤꯛ ꯃꯌꯥꯏ, ꯁꯦꯛꯁꯟ 42ꯒꯤ ꯃꯈꯥꯗ ꯆꯤꯡꯅꯕ ꯃꯐꯝ ꯑꯃꯗ ꯋꯥꯔꯦꯟ ꯑꯃꯗꯤ ꯑꯣꯊꯣꯔꯥꯏꯖꯦꯁꯟ ꯌꯥꯎꯗ꯭ꯔꯕꯁꯨ ꯆꯪꯗꯨꯅ ꯊꯤꯕ ꯍꯨꯝꯕꯒꯤ ꯊꯕꯛ ꯆꯠꯊꯕ, ꯆꯤꯡꯅꯕ ꯃꯤ ꯐꯥꯒꯠꯄ, ꯁꯦꯛꯁꯟ 23ꯒꯤ ꯃꯈꯥꯗ ꯃꯤꯌꯥꯝ ꯇꯤꯟꯕ ꯃꯐꯝꯗꯒꯤ ꯗ꯭ꯔꯒꯀ ꯃꯔꯤ ꯂꯩꯅꯕ ꯄꯣꯠꯂꯝ ꯑꯃꯁꯨꯡ ꯆꯦꯟꯅꯕ ꯃꯤꯁꯤꯡ ꯐꯥꯒꯠꯄꯒꯤ ꯃꯇꯤꯛ ꯃꯌꯥꯏ, ꯁꯦꯛꯁꯟ 44ꯒꯤ ꯃꯈꯥꯗ ꯄꯣꯄꯤ, ꯒꯟꯖꯥꯅꯆꯤꯡꯕ ꯊꯥꯐꯝꯁꯤꯡꯗ ꯆꯪꯗꯨꯅ ꯃꯤꯐꯥ ꯃꯤꯄꯨꯟ ꯆꯠꯊꯕ ꯑꯃꯁꯨꯡ ꯊꯤꯕ ꯍꯨꯝꯕ ꯆꯠꯊꯕꯒꯤ ꯑꯌꯥꯕ ꯄꯤꯔꯦ꯫ ꯁꯦꯛꯁꯟ 49ꯒꯤ ꯃꯈꯥꯗ ꯒꯥꯔꯤ ꯑꯆꯠ ꯑꯋꯣꯛꯁꯤꯡ ꯈꯥꯝꯗꯨꯅ ꯆꯤꯡꯅꯕꯁꯤꯡ ꯆꯦꯛ ꯇꯧꯕ ꯌꯥꯕꯒꯤ ꯑꯌꯥꯕ, ꯁꯦꯛꯁꯟ 67ꯒꯤ ꯃꯈꯥꯗ ꯑꯣꯐꯤꯁꯥꯔ ꯑꯗꯨꯅ ꯄꯥꯏꯔꯤꯕ ꯀꯦꯁ ꯑꯗꯨꯒ ꯃꯔꯤ ꯂꯩꯅꯕ ꯃꯤꯁꯤꯡ ꯀꯧꯈꯠꯇꯨꯅ ꯋꯥꯍꯪ ꯄꯥꯎꯍꯪ ꯆꯠꯊꯕ ꯌꯥꯕꯒꯤ ꯑꯌꯥꯕꯅꯆꯤꯡꯕ ꯃꯇꯤꯛ ꯃꯌꯥꯏ ꯀꯌꯥꯃꯔꯨꯝꯁꯨ ꯄꯤꯔꯤ ꯍꯥꯏꯔꯦ꯫ ꯂꯩꯉꯣꯏ ꯒꯥꯔꯤꯗ ꯂꯣꯠꯂꯝꯕ ꯗ꯭ꯔꯒ ꯐꯥꯔꯦ꯫ ꯂꯤꯂꯣꯡ ꯑꯇꯧꯈꯣꯡ ꯑꯦꯔꯤꯌꯥꯗ ꯃꯌꯥꯏ ꯀꯥꯕ ꯗ꯭ꯔꯒ ꯄꯨꯊꯣꯛ ꯄꯨꯁꯤꯟ ꯇꯧꯔꯦ ꯍꯥꯏꯕꯒꯤ ꯄꯥꯎ ꯐꯪꯕꯗꯒꯤ ꯊꯧꯕꯥꯜ ꯄꯨꯂꯤꯁ ꯀꯃꯥꯟꯗꯣꯒꯤ ꯇꯤꯝ ꯑꯃꯅ ꯊꯤꯕ ꯍꯨꯝꯕꯒꯤ ꯊꯕꯛ ꯆꯠꯊꯕꯗ ꯂꯩꯉꯣꯏ ꯊꯟꯅ ꯌꯥꯎꯕ ꯇ꯭ꯔꯛ ꯑꯃꯒꯤ ꯃꯅꯨꯡꯗ ꯃꯌꯥꯏ ꯀꯥꯕ ꯆꯤꯟꯖꯥꯛ ꯑꯣꯏꯅ ꯁꯤꯖꯤꯟꯅꯕ ꯀꯣꯗꯤꯟ ꯐꯣꯁꯐꯦꯠ ꯀꯐ ꯁꯤꯔꯞ ꯕꯣꯔꯥ ꯀꯌꯥꯃꯔꯨꯝ ꯐꯥꯒꯠꯄ ꯉꯝꯈ꯭ꯔꯦ꯫ ꯄꯨꯂꯤꯁꯇꯒꯤ ꯐꯪꯕ ꯄꯥꯎꯅ ꯍꯥꯏ, ꯑꯀꯛꯅꯕ ꯄꯥꯎ ꯑꯃ ꯐꯪꯕꯗꯒꯤ ꯀꯃꯥꯟꯗꯣꯒꯤ ꯇꯤꯝ ꯑꯁꯤꯅ ꯂꯤꯂꯣꯡ ꯑꯇꯧꯈꯣꯡ ꯑꯦꯔꯤꯌꯥꯗ ꯊꯤꯕ ꯍꯨꯝꯕꯒꯤ ꯊꯕꯛ ꯆꯠꯊꯕꯗ ꯃꯀꯛ ꯃꯌꯨꯝ ꯕꯍꯥꯔꯨꯜ ꯏꯁꯂꯥꯝ, ꯆꯍꯤ 26 ꯁꯨꯔꯕ, ꯑꯇꯧꯈꯣꯡ ꯃꯃꯥꯡ ꯂꯩꯀꯥꯏꯗꯒꯤ ꯃꯤꯑꯣꯏ ꯑꯃꯒꯤ ꯌꯨꯝꯗ ꯈꯥꯝꯗꯨꯅ ꯊꯝꯕ ꯂꯩꯉꯣꯏ ꯊꯟꯅ ꯌꯥꯎꯕ ꯇ꯭ꯔꯛ ꯑꯃꯗ ꯄꯣꯠꯂꯝꯁꯤꯡ ꯑꯁꯤ ꯌꯥꯎꯔꯝꯕ ꯊꯦꯡꯅꯔꯛꯈꯤꯕꯅꯤ꯫ ꯕꯣꯔꯥꯁꯤꯡ ꯑꯗꯨꯗ ꯀꯣꯗꯤꯟ ꯐꯣꯁꯐꯦꯠ ꯀꯐ ꯁꯤꯔꯞ ꯕꯣꯇꯜ 8,812 ꯌꯥꯎꯔꯝꯕ ꯊꯦꯡꯅꯈꯤ꯫ ꯈꯨꯗꯛꯇ ꯃꯀꯛ ꯃꯌꯨꯝ ꯕꯍꯥꯔꯨꯜ ꯏꯁꯂꯥꯝ ꯑꯃꯁꯨꯡ truck registration number MN 04 5738 ꯂꯣꯏꯅꯅ ꯄꯣꯠꯂꯝꯁꯤꯡ ꯑꯗꯨ ꯂꯤꯂꯣꯡ ꯄꯨꯂꯤꯁ ꯁ꯭ꯇꯦꯁꯟꯗ ꯁꯤꯟꯅꯗꯨꯅ ꯀꯦꯁ ꯂꯧꯈꯠꯈ꯭ꯔꯦ꯫ ꯂꯣꯏꯅꯅ ꯃꯈꯥ ꯇꯥꯕ ꯊꯤꯕ ꯍꯨꯝꯕꯒꯤ ꯊꯕꯛ ꯆꯠꯊꯈ꯭ꯔꯦ ꯍꯥꯏꯔꯤ꯫ ꯑꯃꯔꯣꯝꯗ ꯂꯩꯉꯥꯛꯀꯤ ꯋꯥꯔ ꯑꯣꯟ ꯗ꯭ꯔꯒꯀꯤ ꯃꯈꯥꯗ ꯆꯠꯊꯔꯛꯄ ꯗ꯭ꯔꯥꯏꯚꯇ ꯅꯨꯄꯤ ꯑꯃ ꯃꯌꯥꯏ ꯀꯥꯕ ꯗ꯭ꯔꯒ ꯈꯣꯅꯤ ꯀꯤꯂꯣꯒ꯭ꯔꯥꯝ 1.6ꯀ ꯀꯣꯟꯅꯅ ꯕꯤꯁꯅꯨꯄꯨꯔ ꯗꯤꯁꯇ꯭ꯔꯤꯛ ꯍꯣꯁꯄꯤꯇꯥꯜ ꯃꯅꯥꯛꯇꯒꯤ ꯉꯁꯤ ꯑꯌꯨꯛ ꯄꯨꯡ 11 ꯃꯤꯅꯤꯠ 40 ꯔꯣꯝ ꯇꯥꯕ ꯃꯇꯝꯗ ꯐꯥꯔꯦ꯫ ꯄꯨꯂꯤꯁꯀꯤ ꯄꯥꯎꯅ ꯍꯥꯏ, ꯐꯥꯔꯕ ꯅꯨꯄꯤ ꯑꯗꯨꯒꯤ ꯃꯃꯤꯡ ꯅꯦꯡꯅꯥꯏꯍꯠ ꯍꯥꯎꯀꯤꯞ ꯑꯦꯂꯥꯏꯁ ꯍꯥꯠꯅꯤꯌꯣ ꯍꯥꯎꯀꯤꯞ, ꯆꯍꯤ 23, ꯑꯄꯣꯛꯄ ꯂꯩꯈꯤꯗ꯭ꯔꯕ ꯍꯥꯎꯄꯨ ꯍꯥꯎꯀꯤꯞ ꯀꯧꯏ꯫ ꯂꯩꯃꯇꯥꯛꯀꯤ ꯇꯨꯡꯆꯥꯡ ꯚꯤꯂꯦꯖꯇꯒꯤꯅꯤ꯫ ꯈꯣꯅꯤꯒ ꯀꯣꯟꯅꯅ ꯐꯥꯔꯕ ꯅꯨꯄꯤ ꯑꯗꯨ ꯃꯉꯣꯟꯗꯒꯤ ꯐꯪꯂꯕ ꯈꯣꯅꯤ ꯑꯗꯨꯒ ꯀꯣꯟꯅꯅ ꯕꯤꯁꯅꯨꯄꯨꯔ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯃꯔꯛ ꯑꯁꯤꯗ ꯉꯁꯤ ꯆꯨꯔꯆꯥꯟꯄꯨꯔ ꯗꯤꯁꯇ꯭ꯔꯤꯛ ꯄꯨꯂꯤꯁꯅ ꯃꯤꯑꯣꯏ ꯑꯃ ꯗꯤꯁꯇ꯭ꯔꯤꯛ ꯑꯁꯤꯒꯤ ꯒꯦꯜꯃꯣꯟ ꯚꯤꯂꯦꯖꯇꯒꯤ ꯑꯣꯄꯤꯌꯝ ꯀꯤꯂꯣꯒ꯭ꯔꯥꯝ 4.2ꯒ ꯂꯣꯏꯅꯅ ꯐꯥꯔꯦ꯫ ꯐꯥꯔꯕ ꯃꯤꯑꯣꯏ ꯑꯗꯨꯒꯤ ꯃꯃꯤꯡ ꯕꯤꯔ ꯕꯍꯥꯗꯨꯔ, ꯆꯍꯤ 35 ꯁꯨꯔꯕ, ꯃꯍꯥꯛ ꯑꯁꯤꯒꯤ ꯃꯊꯛꯇ FIR ꯂꯧꯈꯠꯈ꯭ꯔꯦ꯫ ꯅꯥꯀꯜ ꯑꯃꯔꯣꯝꯗ ꯃꯤꯃꯥꯟꯅꯗ꯭ꯔꯕꯤ ꯐꯝꯂꯥꯜꯂꯨꯕ ꯑꯃ ꯖꯦꯜ ꯌꯧꯈ꯭ꯔꯦ꯫ ꯃꯤꯃꯥꯟꯅꯗ꯭ꯔꯕꯤ ꯆꯍꯤ ꯅꯧꯔꯤꯕꯤ ꯅꯨꯄꯤ ꯑꯃ ꯐꯝꯂꯥꯜꯄꯗ ꯆꯦꯟꯅꯕꯅꯤ ꯍꯥꯏꯕ ꯃꯤꯑꯣꯏ ꯑꯃ ꯉꯁꯤ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ ꯏꯝꯐꯥꯜ ꯏꯁꯅ ꯖꯦꯜꯗ ꯊꯥꯖꯤꯟꯈ꯭ꯔꯦ꯫ ꯀꯣꯔꯠ ꯑꯁꯤꯅ ꯖꯦꯜꯗ ꯊꯥꯖꯤꯟꯈ꯭ꯔꯕ ꯑꯦꯀ꯭ꯌꯨꯁ ꯑꯗꯨꯗꯤ ꯏꯝꯐꯥꯜ ꯏꯁꯀꯤ ꯃꯐꯝ ꯑꯃꯗꯒꯤ ꯌꯦꯡꯈꯣꯝ ꯃꯦꯘꯆꯟꯗ꯭ꯔ, ꯆꯍꯤ 58ꯅꯤ꯫ ꯍꯤꯔꯝ ꯑꯁꯤꯒ ꯃꯔꯤ ꯂꯩꯅꯅ ꯚꯤꯛꯇꯤꯝꯒꯤ ꯑꯄꯣꯛꯄꯤꯅ ꯏꯝꯐꯥꯜ ꯏꯁ ꯋꯨꯃꯦꯟ ꯄꯨꯂꯤꯁ ꯁ꯭ꯇꯦꯁꯟꯗ ꯊꯥ ꯑꯁꯤꯒꯤ 16ꯇ ꯑꯏꯕ ꯀꯝꯄ꯭ꯂꯦꯟ ꯑꯃ ꯄꯤꯁꯤꯜꯂꯛꯈꯤ꯫ ꯀꯝꯄ꯭ꯂꯦꯟ ꯑꯗꯨꯗ ꯑꯦꯀ꯭ꯌꯨꯁ ꯑꯁꯤꯅ ꯃꯍꯥꯛꯀꯤ ꯃꯆꯥꯅꯨꯄꯤ ꯃꯤꯌꯥꯝꯒ ꯃꯤꯃꯥꯟꯅꯗꯕꯒꯤ ꯈꯨꯗꯣꯡꯆꯥꯕ ꯂꯧꯗꯨꯅ ꯐꯝꯂꯥꯟꯕꯤꯈ꯭ꯔꯦ ꯍꯥꯏꯅ ꯄꯜꯂꯤ꯫ ꯀꯝꯄ꯭ꯂꯦꯟ ꯑꯗꯨꯒꯤ ꯃꯇꯨꯡ ꯏꯟꯅ ꯄꯨꯂꯤꯁꯀꯤ ꯀꯥꯡꯕꯨ ꯑꯃꯅ ꯑꯦꯀ꯭ꯌꯨꯁ ꯑꯁꯤ ꯊꯥ ꯑꯁꯤꯒꯤ 17ꯀꯤ ꯅꯨꯡꯊꯤꯜ ꯄꯨꯡ 2 ꯔꯣꯝ ꯇꯥꯕꯗ ꯃꯊꯧ ꯇꯥꯕ ꯐꯣꯔꯃꯦꯂꯤꯇꯤꯁꯤꯡ ꯆꯠꯊꯔꯒ ꯐꯥꯒꯠꯈꯤ꯫ ꯄꯨꯂꯤꯁꯅ ꯑꯦꯀ꯭ꯌꯨꯁ ꯑꯁꯤꯕꯨ ꯋꯥꯍꯪ ꯄꯥꯎꯍꯪ ꯆꯠꯊꯕꯗ ꯀꯝꯄ꯭ꯂꯦꯟꯅ ꯊꯝꯂꯛꯂꯤꯕ ꯋꯥꯐꯝꯁꯤꯡ ꯌꯥꯖꯈꯤ꯫ ꯄꯨꯂꯤꯁꯀꯤ ꯃꯥꯏꯀꯩꯗꯒꯤ ꯃꯈꯥ ꯇꯥꯅ ꯊꯤꯖꯤꯟ ꯍꯨꯝꯖꯤꯟꯕꯗ ꯚꯤꯛꯇꯤꯝ ꯑꯁꯤ ꯃꯁꯥꯒꯤ ꯆꯍꯤ 15 ꯔꯣꯝꯇꯃꯛ ꯉꯥꯏꯔꯝꯃꯤ꯫ ꯂꯣꯏꯅꯅ ꯃꯦ 19ꯗ ꯃꯊꯧ ꯇꯥꯕ ꯃꯦꯗꯤꯀꯦꯜꯒꯤ ꯑꯦꯛꯖꯥꯃꯤꯅꯦꯁꯟꯁꯨ ꯖꯦꯅꯤꯝꯁꯀꯤ FMT ꯗꯤꯄꯥꯔꯠꯃꯦꯟꯗ ꯄꯥꯡꯊꯣꯛꯈ꯭ꯔꯦ ꯍꯥꯏꯔꯤ꯫ ꯀꯣꯔꯠꯅ ꯑꯦꯀ꯭ꯌꯨꯁ ꯑꯁꯤꯕꯨ ꯉꯁꯤꯗꯒꯤ ꯍꯧꯗꯨꯅ ꯃꯊꯪ ꯊꯥ ꯖꯨꯟ 3 ꯐꯥꯎꯕ ꯅꯨꯃꯤꯠ 15ꯅꯤ ꯖꯦꯜꯗ ꯂꯩꯅꯅꯕ ꯈꯪꯍꯟꯈꯤꯕꯅꯤ꯫ ꯃꯥꯏꯀꯩ ꯑꯅꯤꯃꯛꯇꯒꯤ ꯊꯝꯂꯛꯄ ꯋꯥꯐꯝꯁꯤꯡ ꯀꯣꯔꯠꯅ ꯇꯥꯔꯕ ꯇꯨꯡꯗ ꯑꯦꯀ꯭ꯌꯨꯁ ꯑꯁꯤ ꯅꯨꯄꯤ ꯀꯌꯥ ꯂꯣꯟꯕ ꯌꯥꯎꯅ ꯅꯨꯄꯤꯗ ꯇꯣꯏꯅ ꯑꯁꯤꯒꯨꯝꯕ ꯃꯈꯜꯒꯤ ꯊꯕꯛꯁꯤꯡ ꯆꯠꯊꯕ ꯃꯤꯑꯣꯏꯅꯤ꯫ ꯃꯍꯥꯛꯅ ꯆꯍꯤ ꯅꯧꯔꯤꯕꯤ ꯅꯨꯄꯤ ꯑꯃꯗ ꯆꯠꯊꯔꯤꯕ ꯊꯕꯛ ꯑꯁꯤꯁꯨ ꯌꯥꯝꯅ ꯇꯝꯊꯤꯕ ꯑꯃ ꯑꯣꯏꯔꯤ꯫ ꯃꯔꯝ ꯑꯗꯨꯅ ꯃꯍꯥꯛꯄꯨ ꯃꯈꯥ ꯇꯥꯅ ꯊꯤꯖꯤꯟ ꯍꯨꯝꯖꯤꯟꯕꯗ ꯃꯄꯨꯡ ꯐꯥꯅꯅꯕꯒꯤꯗꯃꯛ ꯖꯨꯗꯤꯁꯤꯌꯦꯜ ꯀꯁꯇꯗꯤ ꯔꯤꯃꯥꯟ ꯂꯧꯔꯦ ꯍꯥꯏꯅꯁꯨ ꯃꯈꯥ ꯇꯥꯈꯤ꯫ ꯂꯦꯞꯇꯅ ꯆꯨꯈꯤꯕ ꯅꯣꯡꯅ ꯅꯝꯕꯣꯜ ꯃꯥꯏꯀꯩꯗ ꯏꯁꯤꯡ ꯏꯆꯥꯎꯒꯤ ꯑꯋꯥꯕ ꯃꯥꯌꯣꯛꯅꯔꯦ꯫ ꯃꯅꯤꯄꯨꯔꯒꯤ ꯃꯐꯝ ꯁꯤꯟꯕ ꯊꯨꯡꯅ ꯂꯦꯞꯇꯅ ꯆꯨꯈꯤꯕ ꯅꯣꯡꯅ ꯃꯔꯝ ꯑꯣꯏꯔꯒ ꯅꯝꯕꯣꯜ ꯃꯥꯏꯀꯩꯗ ꯂꯩꯔꯤꯕ ꯇꯨꯔꯦꯜ ꯑꯃꯗꯤ ꯏꯔꯝ ꯈꯣꯡꯂꯝꯁꯤꯡꯒꯤ ꯏꯁꯤꯡ ꯏꯃꯥꯏ ꯄꯥꯊꯔꯛꯄ ꯑꯃꯁꯨꯡ ꯅꯝꯕꯣꯜ ꯇꯨꯔꯦꯜꯒꯤ ꯇꯣꯔꯕꯥꯟ ꯐꯤꯠ 50 ꯔꯣꯝ ꯄꯥꯛ ꯆꯥꯎꯅ ꯅꯝꯕꯣꯜ ꯃꯈꯥ ꯂꯩꯀꯥꯏꯒꯤ ꯈꯨꯟꯗꯣꯜꯗ ꯀꯥꯏꯕꯗꯒꯤ ꯃꯐꯝ ꯀꯌꯥꯗ ꯏꯁꯤꯡ ꯏꯆꯥꯎꯒꯤ ꯑꯋꯥꯕ ꯃꯥꯌꯣꯛꯅꯔꯦ ꯍꯥꯏꯔꯤ꯫ Development and Protection United Voluntary Organizationꯒꯤ secretary TH ꯂꯝꯖꯤꯡꯕꯅ ꯊꯥꯗꯣꯔꯛꯄ ꯆꯦꯔꯣꯜ ꯑꯃꯅ ꯍꯥꯏ, ꯑꯣꯔꯒꯅꯥꯏꯖꯦꯁꯟ ꯑꯁꯤꯒꯤ ꯄ꯭ꯔꯦꯁꯤꯗꯦꯟꯠꯅ ꯂꯨꯆꯤꯡꯗꯨꯅ ꯏꯁꯤꯡ ꯏꯆꯥꯎꯒꯤ ꯑꯋꯥꯕ ꯃꯥꯌꯣꯛꯅꯔꯤꯕ ꯃꯐꯝꯁꯤꯡ ꯌꯦꯡꯁꯤꯟꯈ꯭ꯔꯦ꯫ ꯇꯨꯔꯦꯜ ꯇꯣꯔꯕꯥꯟ ꯀꯥꯏꯕ ꯑꯃꯗꯤ ꯏꯔꯝ ꯈꯣꯡꯂꯝꯁꯤꯡꯒꯤ ꯏꯃꯥꯏ ꯄꯥꯊꯣꯔꯛꯄꯅ ꯃꯔꯝ ꯑꯣꯏꯔꯒ ꯅꯝꯕꯣꯜ ꯁꯥꯕꯜ ꯂꯩꯀꯥꯏꯗ ꯌꯨꯝ 50 ꯍꯦꯟꯅ ꯏꯁꯤꯡ ꯊꯨꯝꯖꯤꯟꯈ꯭ꯔꯦ꯫ ꯅꯝꯕꯣꯜ ꯀꯣꯡꯈꯥꯝ ꯃꯈꯥ ꯂꯩꯀꯥꯏꯗꯁꯨ ꯌꯨꯝꯊꯣꯡ 150 ꯍꯦꯟꯅ ꯏꯁꯤꯡ ꯊꯨꯝꯕꯗ ꯅꯠꯇꯅ ꯉꯥ ꯐꯥꯔꯝ ꯀꯌꯥ ꯑꯃꯥꯡ ꯑꯇꯥ ꯊꯣꯛꯂꯦ꯫ ꯅꯝꯕꯣꯜ ꯅꯥꯎꯔꯦꯡꯒꯤ ꯌꯨꯝꯊꯣꯡ 60 ꯍꯦꯟꯅ ꯏꯁꯤꯡꯗ ꯊꯨꯝꯖꯤꯟꯈꯤꯕꯒ ꯂꯣꯏꯅꯅ ꯉꯥ ꯐꯥꯔꯝꯁꯤꯡ ꯆꯥꯎꯅ ꯑꯃꯥꯡ ꯑꯇꯥ ꯊꯣꯛꯂꯦ꯫ ꯀꯣꯡꯈꯥꯝ ꯃꯌꯥꯏ ꯂꯩꯀꯥꯏꯗꯁꯨ ꯉꯥ ꯐꯥꯔꯝꯁꯤꯡ ꯏꯁꯤꯡꯅ ꯊꯨꯝꯖꯤꯟꯈ꯭ꯔꯦ꯫ ꯅꯝꯕꯣꯜ ꯃꯈꯥ ꯂꯩꯀꯥꯏ ꯑꯃꯗꯤ ꯅꯝꯕꯣꯜ ꯂꯥꯏꯇꯣꯟꯖꯝꯒꯤꯁꯨ ꯌꯨꯝ ꯑꯃꯗꯤ ꯉꯥ ꯐꯥꯔꯝ ꯀꯌꯥ ꯏꯁꯤꯡꯅ ꯊꯨꯝꯖꯤꯟꯈ꯭ꯔꯦ꯫ ꯅꯝꯕꯣꯜ ꯂꯥꯏꯇꯣꯟꯖꯝ ꯈꯣꯔꯤ ꯂꯩꯀꯥꯏꯒꯤ ꯌꯨꯝꯊꯣꯡ 100 ꯍꯦꯟꯅ ꯏꯁꯤꯡ ꯊꯨꯝꯗꯨꯅ ꯂꯩꯔꯤ꯫ ꯂꯣꯏꯅꯅ ꯐꯣꯏꯖꯤꯡ ꯑꯋꯥꯡ ꯂꯩꯀꯥꯏꯗꯒꯤꯁꯨ ꯌꯨꯝꯊꯣꯡ 20 ꯍꯦꯟꯅ ꯏꯁꯤꯡ ꯊꯨꯝꯕꯗ ꯅꯠꯇꯅ ꯉꯥ ꯐꯥꯔꯝ ꯀꯌꯥꯁꯨ ꯄꯥꯊꯣꯛꯈ꯭ꯔꯦ꯫ ꯆꯦꯔꯣꯜ ꯑꯁꯤꯅ ꯃꯈꯥ ꯇꯥꯅ ꯍꯥꯏ, ꯏꯁꯤꯡꯅ ꯊꯨꯝꯖꯤꯟꯈ꯭ꯔꯕꯁꯤꯡ ꯑꯁꯤꯒꯤ ꯑꯣꯏꯅ ꯅꯝꯕꯣꯜ ꯍꯥꯌꯔ ꯁꯦꯀꯦꯟꯗꯔꯤ ꯁ꯭ꯀꯨꯜ, ꯅꯝꯕꯣꯜ ꯂꯥꯏꯔꯦꯜ ꯍꯥꯏ ꯁ꯭ꯀꯨꯜꯗ, ꯂꯥꯏꯇꯣꯟꯖꯝ ꯃꯈꯥꯒꯤ ꯀ꯭ꯂꯕ, ꯅꯝꯕꯣꯜ ꯈꯣꯔꯤ ꯂꯩꯀꯥꯏ, ꯐꯣꯏꯖꯤꯡ ꯑꯋꯥꯡ ꯑꯃꯗꯤ ꯂꯥꯏꯇꯣꯟꯖꯝꯒꯤ ꯏꯃꯨꯡꯁꯤꯡ ꯆꯪꯖꯐꯝ ꯂꯧꯗꯨꯅ ꯂꯩꯔꯤ꯫ ꯅꯝꯕꯣꯜ ꯇꯨꯔꯦꯜ ꯇꯣꯔꯕꯥꯟ ꯀꯥꯏꯕ ꯑꯗꯨ ꯋꯥꯇꯔ ꯔꯤꯁꯣꯔꯁ ꯗꯤꯄꯥꯔꯠꯃꯦꯟꯠ ꯑꯃꯗꯤ ꯑꯦꯖꯨꯀꯦꯁꯟ ꯃꯤꯅꯤꯁꯇꯔ TH ꯕꯁꯟꯇ ꯀꯨꯃꯥꯔꯅ ꯑꯃꯗꯤ ꯅꯝꯕꯣꯜ ꯃ꯭ꯌꯨꯅꯤꯁꯤꯄꯥꯜ ꯀꯥꯎꯟꯁꯤꯜꯗꯒꯤ ꯑꯦꯛꯁꯀꯥꯚꯦꯇꯔ ꯃꯇꯦꯡ ꯄꯥꯡꯗꯨꯅ ꯑꯀꯣꯏꯕꯗ ꯂꯩꯔꯤꯕ ꯃꯤꯌꯥꯝꯅ ꯇꯣꯔꯕꯥꯟ ꯑꯀꯥꯏꯕ ꯃꯐꯝꯁꯤꯡ ꯀꯟꯅ ꯊꯤꯡꯅꯅꯕ ꯍꯣꯠꯅꯔꯤ꯫ ꯍꯧꯖꯤꯛ ꯐꯥꯎꯕꯒꯤ ꯑꯣꯏꯅꯗꯤ ꯃꯄꯨꯡ ꯐꯥꯅ ꯊꯤꯡꯕ ꯉꯝꯗ꯭ꯔꯤ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤꯁꯨ SDO ꯅꯝꯕꯣꯜꯅ ꯁꯤꯜ ꯂꯥꯡꯗꯨꯅ ꯏꯁꯤꯡ ꯊꯨꯝꯕꯒꯤ ꯑꯋꯥꯕ ꯃꯥꯌꯣꯛꯅꯔꯤꯕ ꯌꯨꯝꯊꯪꯁꯤꯡꯗ ꯆꯥꯅ ꯊꯛꯅꯅꯕ ꯄꯣꯠꯂꯝꯁꯤꯡ ꯃꯇꯦꯡ ꯄꯥꯡꯂꯛꯈ꯭ꯔꯦ꯫ ꯏꯁꯤꯡ ꯏꯆꯥꯎꯅ ꯑꯋꯥꯕ ꯇꯥꯔꯕ ꯅꯝꯕꯣꯜ ꯃꯥꯏꯀꯩꯒꯤ ꯃꯤꯌꯥꯝꯗ ꯂꯩꯉꯥꯛꯀꯤ ꯃꯥꯏꯀꯩꯗꯒꯤ ꯈꯨꯗꯛꯀꯤ ꯑꯣꯏꯅ ꯄꯤꯕ ꯌꯥꯕ ꯇꯦꯡꯕꯥꯡ ꯑꯃꯗꯤ ꯌꯨꯝ ꯀꯩ ꯉꯥ ꯐꯥꯔꯝ ꯀꯌꯥ ꯑꯃꯥꯡ ꯑꯇꯥ ꯊꯣꯛꯂꯤꯕꯁꯤꯡꯒꯤ ꯇꯦꯡꯕꯥꯡ ꯄꯤꯕꯤꯌꯨ꯫ ꯂꯣꯏꯅꯅ ꯇꯨꯡ ꯀꯣꯏꯅ ꯅꯝꯕꯣꯜ ꯃꯥꯏꯀꯩꯗ ꯏꯆꯥꯎ ꯊꯣꯛꯇꯅꯕ ꯊꯕꯛ ꯄꯥꯏꯈꯠꯄꯤꯌꯨ꯫ ꯃꯤꯌꯥꯝꯅꯁꯨ ꯀꯥꯏꯔꯤꯕ ꯇꯨꯔꯦꯟ ꯇꯣꯔꯕꯥꯟ ꯊꯤꯡꯅꯅꯕ ꯍꯣꯠꯅꯔꯤꯕ ꯑꯁꯤꯗ ꯃꯇꯦꯡ ꯄꯥꯡꯕꯤꯌꯨ ꯍꯥꯏꯔꯤ꯫ ꯃꯈꯥ ꯇꯥꯔꯛꯄ ꯑꯇꯣꯞꯄ ꯄꯥꯎꯗ, ꯖꯝꯃꯨ ꯑꯦꯟ ꯀꯥꯁꯃꯤꯔꯗ ꯁꯥꯔꯤꯕ ꯇꯅꯦꯜ ꯅꯤꯡꯈꯥꯏꯕꯗ ꯃꯤꯑꯣꯏ 10 ꯁꯤꯈ꯭ꯔꯦ꯫ ꯔꯥꯝꯕꯥꯟ ꯗꯤꯁꯇ꯭ꯔꯤꯛꯇ ꯖꯝꯃꯨ ꯁ꯭ꯔꯤꯅꯒꯔ ꯅꯦꯁꯅꯦꯜ ꯍꯥꯏꯋꯦꯗ ꯍꯧꯖꯤꯛ ꯁꯥꯔꯤꯕ ꯇꯅꯦꯜ ꯑꯃꯒꯤ ꯁꯔꯨꯛ ꯑꯃ ꯅꯤꯡꯈꯥꯏꯔꯛꯄꯗ ꯃꯤꯑꯣꯏ 10 ꯁꯤꯈ꯭ꯔꯦ ꯑꯃꯁꯨꯡ ꯑꯇꯩ ꯀꯌꯥꯃꯔꯨꯝ ꯁꯣꯛꯈ꯭ꯔꯦ꯫ ꯁꯒꯣꯜꯁꯦꯟ ꯅꯨꯃꯤꯠꯀꯤ ꯅꯨꯡꯊꯤꯜ ꯄꯨꯡ 11 ꯔꯣꯝ ꯇꯥꯕꯗ ꯊꯧꯗꯣꯛ ꯑꯗꯨ ꯊꯣꯛꯈꯤꯕꯅꯤ꯫ ꯈꯨꯗꯣꯡꯊꯤꯕ ꯃꯤꯁꯤ ꯃꯤꯅꯥ ꯌꯥꯎꯕ ꯊꯧꯗꯣꯛ ꯑꯗꯨ ꯊꯤꯖꯤꯟꯅꯅꯕ ꯒꯚꯔꯟꯃꯦꯟꯠꯅ ꯃꯤꯑꯣꯏ ꯑꯍꯨꯝꯅ ꯁꯥꯕ ꯑꯦꯛꯁꯄꯔꯠ ꯀꯃꯤꯇꯤ ꯑꯃ ꯁꯦꯝꯈ꯭ꯔꯦ꯫ ꯅꯨꯃꯤꯠ 10ꯅꯤꯒꯤ ꯃꯅꯨꯡꯗ ꯀꯃꯤꯇꯤ ꯑꯗꯨꯅ ꯔꯤꯄꯣꯔꯠ ꯊꯥꯡꯒꯠꯀꯅꯤ꯫ ꯅꯨꯃꯤꯠ 10ꯅꯤꯒꯤ ꯃꯇꯨꯡꯗ ꯀꯃꯤꯇꯤ ꯑꯗꯨꯅ ꯔꯤꯄꯣꯔꯠ ꯊꯥꯒꯠꯀꯅꯤ꯫ ꯇꯅꯦꯜ ꯁꯥꯕꯒꯤ ꯊꯕꯛ ꯑꯗꯨ ꯆꯠꯊꯅꯕꯒꯤ ꯆꯪꯐꯝ ꯁꯥꯕꯒꯤ ꯊꯕꯛ ꯆꯠꯊꯈꯤ꯫ ꯃꯗꯨ ꯈꯣꯅꯤ ꯅꯥꯂꯥ ꯍꯥꯏꯔꯒ ꯍꯦꯟꯅ ꯈꯪꯅꯕ ꯅꯦꯁꯅꯦꯜ ꯍꯥꯏꯋꯦꯒꯤ ꯁꯔꯨꯛ ꯑꯃꯗꯅꯤ꯫ ꯆꯣꯠ ꯆꯣꯠ ꯂꯥꯎꯕ ꯃꯐꯝ ꯑꯗꯨꯗ ꯇꯅꯦꯜ ꯑꯁꯤ ꯁꯥꯟꯅꯅꯕꯒꯤꯗꯃꯛ ꯑꯍꯥꯟꯕ ꯕ꯭ꯂꯥꯁ ꯑꯗꯨ ꯁꯒꯣꯜꯁꯦꯟ ꯅꯨꯃꯤꯠꯇ ꯄꯥꯡꯊꯣꯛꯈꯤ꯫ ꯃꯇꯝ ꯑꯗꯨꯗ ꯀꯔꯤꯒꯨꯝꯕ ꯑꯃꯗ ꯈꯪꯍꯧꯗꯅ ꯃꯤꯇꯔ 15 ꯔꯣꯝ ꯋꯥꯡꯕꯗꯒꯤ ꯈꯪꯍꯧꯗꯅ ꯔꯣꯛ ꯑꯃ ꯀꯤꯟꯊꯔꯛꯈꯤ꯫ ꯃꯗꯨꯅ ꯁꯥꯔꯤꯕ ꯇꯅꯦꯜ ꯑꯗꯨ ꯅꯤꯡꯈꯥꯏꯍꯟꯈꯤꯕꯅꯤ ꯍꯥꯏꯔꯤ꯫ ꯂꯨꯄꯥ ꯀ꯭ꯔꯣꯔ 1,526ꯀꯤ ꯍꯦꯔꯣꯏꯟ ꯐꯥꯔꯦ꯫ ꯗꯥꯏꯔꯦꯛꯇꯣꯔꯦꯠ ꯑꯣꯐ ꯔꯦꯚꯦꯅ꯭ꯌꯨ ꯏꯟꯇꯦꯂꯤꯖꯦꯟꯁ, DRI, ꯑꯃꯁꯨꯡ ꯏꯟꯗꯤꯌꯥ ꯀꯣꯁ ꯒꯥꯔꯗ, ICGꯅ ꯑꯣꯄꯔꯦꯁꯟ ꯀꯣꯁꯃꯤꯟ ꯀꯧꯕ ꯑꯄꯨꯟꯕ ꯑꯣꯄꯔꯦꯁꯟ ꯑꯃꯅ ꯂꯛꯁꯗꯤꯞ ꯑꯥꯏꯂꯦꯟꯁꯀꯤ ꯃꯅꯥꯛꯇ ꯂꯨꯄꯥ ꯀ꯭ꯔꯣꯔ 1,526ꯀꯤ ꯑꯣꯏꯒꯗꯕ ꯍꯥꯏ ꯒ꯭ꯔꯦꯗ ꯍꯦꯔꯣꯏꯟ ꯐꯥꯈ꯭ꯔꯦ꯫ ꯀꯣꯆꯤꯗ ꯂꯩꯕ ꯀꯣꯁ ꯒꯥꯔꯗ ꯍꯦꯗꯀ꯭ꯋꯥꯔꯇꯔꯁꯇ ꯍꯤ ꯑꯅꯤ ꯀꯨꯞꯅ ꯆꯦꯛ ꯇꯧꯕꯗ ꯑꯃꯗꯅ ꯍꯦꯔꯣꯏꯟ ꯀꯦꯖꯤ 1 ꯌꯥꯎꯕ ꯄꯦꯀꯦꯠ 218 ꯌꯥꯎꯔꯝꯕ ꯊꯦꯡꯅꯈ꯭ꯔꯦ꯫ ꯇꯥꯃꯤꯜ ꯅꯥꯗꯨꯒꯤ ꯇꯣꯔꯕꯥꯟꯗꯒꯤ ꯍꯣꯜꯂꯛꯄ ꯏꯟꯗꯤꯌꯥꯒꯤ ꯍꯤ ꯑꯅꯤꯅ ꯃꯦꯒꯤ 2ꯁꯨꯕ ꯅꯠꯇ꯭ꯔꯒꯅ 3ꯁꯨꯕ ꯆꯌꯣꯜꯗ ꯑꯔꯥꯕꯤꯌꯟ ꯁꯤꯒꯤ ꯀꯔꯤꯒꯨꯝꯕ ꯃꯐꯝ ꯑꯃꯗ ꯌꯥꯝꯂꯕ ꯅꯥꯔꯀꯣꯇꯤꯛꯁ ꯐꯪꯒꯅꯤ ꯍꯥꯏꯕ ꯑꯀꯛꯅꯕ ꯏꯟꯇꯦꯂꯤꯖꯦꯟꯁ ꯑꯃ DRIꯅ ꯍꯧꯈꯤꯕ ꯊꯥ ꯀꯌꯥꯗꯒꯤ ꯈꯪꯕ ꯉꯝꯂꯛꯈꯤꯕ ꯃꯇꯨꯡ, ꯃꯦ 7ꯗ ꯑꯣꯄꯔꯦꯁꯟ ꯀꯣꯁꯃꯤꯟ ꯆꯠꯊꯕ ꯍꯧꯈꯤꯕꯅꯤ꯫ ICG ꯑꯃꯁꯨꯡ DRIꯒꯤ ꯑꯣꯐꯤꯁꯥꯔꯁꯤꯡꯅ ꯁꯃꯨꯗ꯭ꯔ ꯑꯗꯨꯗ ꯅꯨꯃꯤꯠ ꯀꯌꯥꯅꯤ ꯂꯦꯞꯇꯅ ꯊꯤꯔꯛꯄ ꯑꯃꯁꯨꯡ ꯃꯣꯅꯤꯇꯔ ꯇꯧꯔꯛꯈ꯭ꯔꯕꯒꯤ ꯇꯨꯡꯗ ꯂꯛꯁꯗꯤꯞ ꯑꯥꯏꯂꯦꯟꯒꯤ ꯇꯣꯔꯕꯥꯟ ꯃꯅꯥꯛꯇꯒꯤ ꯐ꯭ꯔꯦꯟꯆ ꯂꯤꯇꯜ ꯖꯦꯁꯁ ꯀꯧꯕ ꯆꯤꯡꯅꯅꯤꯡꯉꯥꯏ ꯑꯣꯏꯕ ꯍꯤ ꯑꯅꯤ ꯃꯦ 18ꯗ ꯊꯠꯈꯤ꯫ ꯋꯥꯍꯪ ꯍꯪꯕꯗ ꯀ꯭ꯔꯨ ꯃꯦꯝꯕꯔ ꯈꯔꯅ ꯍꯥꯏ, ꯁꯤꯗ ꯃꯈꯣꯏꯅ ꯌꯥꯝꯂꯕ ꯆꯥꯡꯒꯤ ꯍꯦꯔꯣꯏꯟ ꯐꯪꯈ꯭ꯔꯦ ꯍꯥꯏꯈꯤ ꯑꯃꯁꯨꯡ ꯃꯗꯨ ꯃꯈꯣꯏꯅ ꯍꯤ ꯑꯅꯤ ꯑꯗꯨꯗ ꯂꯣꯠꯁꯤꯟꯗꯨꯅ ꯍꯥꯞꯂꯒꯦ ꯍꯥꯏꯈꯤ꯫ ꯑꯦꯄ꯭ꯔꯤꯜ 2021ꯒꯤ ꯃꯇꯨꯡꯗꯒꯤ DRIꯅ ꯏꯟꯇꯔꯅꯦꯁꯅꯦꯜ ꯕ꯭ꯂꯦꯛ ꯃꯥꯔꯀꯦꯠꯇ ꯆꯥꯎꯔꯥꯛꯅ ꯂꯨꯄꯥ ꯀ꯭ꯔꯣꯔ 26,000ꯀꯤ ꯑꯣꯏꯒꯗꯕ ꯍꯦꯔꯣꯏꯟ ꯀꯦꯖꯤ 3,800 ꯍꯦꯟꯅ ꯐꯥꯈ꯭ꯔꯦ꯫ ꯏꯟꯗꯤꯌꯟ ꯀꯣꯁꯠ ꯒꯥꯔꯗꯅꯁꯨ ꯍꯧꯈꯤꯕ ꯆꯍꯤ 3ꯗ ꯇꯣꯉꯥꯟ ꯇꯣꯉꯥꯟꯕ ꯑꯣꯄꯔꯦꯁꯟ ꯑꯍꯨꯝꯗ ꯆꯥꯎꯔꯥꯛꯅ ꯂꯨꯄꯥ ꯀ꯭ꯔꯣꯔ 6,200ꯒꯤ ꯅꯥꯔꯀꯣꯇꯤꯛ ꯇꯣꯟ 3 ꯂꯣꯝ ꯐꯥꯈ꯭ꯔꯦ꯫ ꯃꯗꯨ ꯊꯥꯔꯒ ꯄꯨꯟꯅ ꯍꯧꯖꯤꯛ ꯐꯥꯎꯕꯗ ꯂꯨꯄꯥ ꯀ꯭ꯔꯣꯔ 12,206ꯀꯤ ꯗ꯭ꯔꯒ ꯐꯥꯈ꯭ꯔꯦ꯫ ꯕꯦꯡꯒꯣꯜꯒꯤ ꯃꯤꯅꯤꯁꯇꯔꯒꯤ ꯃꯆꯥꯅꯨꯄꯤ ꯑꯣꯖꯥꯒꯤ ꯐꯝꯗꯒꯤ ꯗꯤꯁꯃꯤꯁ ꯇꯧꯅꯅꯕ ꯀꯣꯜꯀꯇꯥ ꯍꯥꯏ ꯀꯣꯔꯠꯅ ꯗꯤꯔꯦꯛꯁꯟ ꯄꯤꯈ꯭ꯔꯦ꯫ ꯋꯦꯁ ꯕꯦꯡꯒꯣꯜꯒꯤ ꯑꯦꯖꯨꯀꯦꯁꯟ ꯃꯤꯅꯤꯁꯇꯔ ꯄꯔꯦꯁ ꯆꯟꯗ꯭ꯔ ꯑꯙꯤꯀꯥꯔꯤꯒꯤ ꯃꯆꯥꯅꯨꯄꯤ ꯑꯅꯤꯛꯇꯥ ꯑꯙꯤꯀꯥꯔꯤꯕꯨ ꯈꯨꯗꯛꯇ ꯑꯣꯖꯥꯒꯤ ꯁꯤꯟꯐꯝꯗꯒꯤ ꯗꯤꯁꯃꯤꯁ ꯇꯧꯅꯅꯕ ꯏꯔꯥꯏ ꯅꯨꯃꯤꯠꯇ ꯀꯣꯜꯀꯇꯥ ꯍꯥꯏ ꯀꯣꯔꯠꯀꯤ ꯁꯤꯡꯒꯜ ꯖꯖ ꯕꯦꯟꯆꯀꯤ ꯖꯁꯇꯤꯁ ꯑꯚꯤꯖꯤꯠ ꯒꯪꯒꯣꯄꯥꯙ꯭ꯌꯥꯅ ꯑꯣꯔꯗꯔ ꯇꯧꯈ꯭ꯔꯦ꯫ ꯃꯤꯅꯤꯁꯇꯔ ꯄꯔꯦꯁ ꯆꯟꯗ꯭ꯔ ꯑꯙꯤꯀꯥꯔꯤꯒꯤ ꯃꯆꯥꯅꯨꯄꯤ ꯑꯅꯤꯛꯇꯥ ꯁ꯭ꯇꯦꯠꯅ ꯆꯂꯥꯏꯕ ꯁ꯭ꯀꯨꯜꯁꯤꯡꯒꯤ ꯃꯅꯨꯡꯗ ꯑꯃꯒꯤ ꯄꯣꯂꯤꯇꯤꯀꯦꯜ ꯁꯥꯏꯟꯁꯀꯤ ꯑꯣꯖꯥ ꯑꯣꯏꯗꯨꯅ ꯃꯍꯩꯔꯣꯏꯁꯤꯡ ꯇꯥꯛꯄꯤ ꯇꯝꯕꯤꯕꯒꯤ ꯊꯕꯛ ꯇꯧꯔꯤꯕꯅꯤ꯫ ꯀꯣꯜꯀꯇꯥ ꯍꯥꯏ ꯀꯣꯔꯠꯀꯤ ꯑꯣꯔꯗꯔ ꯑꯗꯨꯒꯤ ꯃꯇꯨꯡ ꯏꯟꯅ ꯄꯔꯦꯁ ꯆꯟꯗ꯭ꯔ ꯑꯙꯤꯀꯥꯔꯤ ꯑꯁꯤ ꯂꯣꯅ ꯌꯥꯗꯕ ꯃꯑꯣꯡꯗ ꯃꯦꯔꯤꯠ ꯂꯤꯁꯇ ꯃꯃꯤꯡ ꯌꯥꯎꯈꯤꯗꯕ ꯑꯃꯁꯨꯡ ꯄꯥꯔꯁꯣꯅꯦꯂꯤꯇꯤ ꯇꯦꯁꯇ ꯐꯥꯎꯕ ꯁꯔꯨꯛ ꯌꯥꯈꯤꯗꯕ ꯃꯍꯥꯛꯀꯤ ꯃꯆꯥꯅꯨꯄꯤꯕꯨ ꯒꯚꯔꯟꯃꯦꯟ ꯁ꯭ꯀꯨꯜ ꯑꯃꯗ ꯑꯣꯖꯥ ꯑꯣꯏꯅꯅꯕꯒꯤꯗꯃꯛ ꯏꯂꯤꯒꯦꯜ ꯑꯣꯏꯕ ꯃꯑꯣꯡꯗ ꯔꯤꯀ꯭ꯔꯨꯠꯃꯦꯟ ꯆꯠꯊꯈꯤꯕꯒ ꯃꯔꯤ ꯂꯩꯅꯅ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯅ ꯊꯤꯖꯤꯟ ꯍꯨꯝꯖꯤꯟꯗꯨꯅ ꯂꯩꯔꯤꯕꯅꯤ꯫ ꯖꯁꯇꯤꯁ ꯒꯪꯒꯣꯄꯥꯙ꯭ꯌꯥꯒꯤ ꯕꯦꯟꯆꯅ ꯑꯅꯤꯛꯇꯥ ꯑꯙꯤꯀꯥꯔꯤꯗ ꯃꯍꯥꯛꯀꯤ ꯑꯦꯄꯣꯏꯟꯠꯃꯦꯟꯠꯀꯤ ꯃꯇꯝ ꯐꯥꯎꯕꯗ ꯐꯪꯈꯤꯕ ꯇꯂꯕ ꯐꯦꯖ ꯑꯅꯤ ꯊꯣꯛꯅ ꯁ꯭ꯇꯦꯠ ꯒꯚꯔꯟꯃꯦꯟꯠꯇ ꯍꯜꯂꯛꯅꯅꯕꯁꯨ ꯈꯪꯍꯟꯈꯤ꯫ ꯑꯦꯁꯇꯤꯃꯦꯠꯁꯤꯡꯒꯤ ꯃꯇꯨꯡ ꯏꯟꯅ ꯑꯅꯤꯛꯇꯥꯅ ꯒꯚꯔꯟꯃꯦꯟꯠꯇ ꯊꯥ 43ꯒꯤ ꯇꯂꯕ ꯍꯟꯒꯗꯕꯅꯤ꯫ ꯍꯟꯒꯗꯧꯔꯤꯕ ꯇꯂꯕꯀꯤ ꯁꯦꯟꯐꯝ ꯑꯗꯨ ꯀꯜꯀꯇꯥ ꯍꯥꯏ ꯀꯣꯔꯠꯀꯤ ꯔꯦꯖꯤꯁꯇ꯭ꯔꯥꯔꯗ ꯁꯕꯃꯤꯠ ꯇꯧꯒꯗꯕꯅꯤ꯫ ꯃꯈꯥ ꯇꯥꯕ ꯑꯣꯔꯗꯔ ꯊꯣꯛꯇ꯭ꯔꯤꯕ ꯐꯥꯎꯕ ꯑꯅꯤꯛꯇꯥ ꯑꯙꯤꯀꯥꯔꯤꯅ ꯁ꯭ꯀꯨꯜ ꯑꯗꯨꯒꯤ ꯄ꯭ꯔꯦꯃꯤꯁꯦꯁꯇ ꯆꯪꯗꯅꯕꯁꯨ ꯖꯁꯇꯤꯁ ꯒꯪꯒꯣꯄꯥꯙ꯭ꯌꯥꯅ ꯑꯣꯔꯗꯔ ꯑꯗꯨꯒꯤ ꯈꯨꯠꯊꯥꯡꯗ ꯈꯪꯍꯟꯈꯤ꯫ ꯆꯩꯔꯛ ꯑꯁꯤꯗ ꯃꯇꯝ ꯀꯌꯥ ꯌꯩꯊꯣꯛꯂꯨꯔꯕ ꯃꯇꯨꯡ ꯁꯒꯣꯜꯁꯦꯟ ꯅꯨꯃꯤꯠꯀꯤ ꯅꯨꯃꯤꯗꯥꯡꯗ ꯁꯦꯟꯇ꯭ꯔꯦꯜ ꯀꯣꯜꯀꯇꯥꯒꯤ ꯅꯤꯖꯥꯝ ꯄꯦꯂꯦꯁꯇ ꯂꯩꯕ CBIꯒꯤ ꯑꯣꯐꯤꯁꯇ ꯂꯥꯛꯈꯤꯕ ꯄꯔꯦꯁ ꯆꯟꯗ꯭ꯔ ꯑꯙꯤꯀꯥꯔꯤꯕꯨ CBIꯒꯤ ꯁ꯭ꯂꯨꯊꯁꯤꯡꯅ ꯄꯨꯡ 3:30ꯔꯣꯝ ꯆꯨꯞꯅ ꯋꯥꯍꯪ ꯄꯥꯎꯍꯪ ꯆꯠꯊꯈ꯭ꯔꯦ ꯍꯥꯏꯔꯤ꯫ ꯃꯥꯒꯤ ꯔꯥꯏ ꯅꯨꯃꯤꯠꯀꯤ ꯑꯌꯨꯛꯇ CBIꯒꯤ ꯑꯣꯐꯤꯁ ꯑꯗꯨꯗ ꯑꯃꯨꯛ ꯍꯟꯅ ꯂꯥꯛꯈꯤ ꯑꯃꯁꯨꯡ ꯃꯈꯥ ꯇꯥꯅ ꯏꯟꯇꯔꯣꯒꯦꯁꯟ ꯆꯠꯊꯈꯤ꯫ ꯄꯔꯦꯁ ꯆꯟꯗ꯭ꯔ ꯑꯙꯤꯀꯥꯔꯤ ꯃꯃꯥꯡꯒꯤ ꯆꯤꯐ ꯃꯤꯅꯤꯁꯇꯔ ꯕꯨꯙꯗꯦꯕ ꯚꯠꯇꯆꯥꯔꯖ꯭ꯌ ꯄꯥꯜꯂꯤꯉꯩ ꯀꯨꯝꯖꯥ 2006ꯇꯒꯤ 2011 ꯐꯥꯎꯕ ꯋꯦꯁ ꯕꯦꯡꯒꯣꯜꯒꯤ ꯑꯦꯛꯇꯤꯡ ꯐꯨꯗ ꯃꯤꯅꯤꯁꯇꯔ ꯑꯣꯏꯈꯤ꯫ ꯀꯨꯝꯖꯥ 2018ꯒꯤ ꯑꯒꯁꯇ ꯃꯍꯥꯛ ꯑꯣꯜ ꯏꯟꯗꯤꯌꯥ ꯐꯣꯔꯋꯥꯔꯗ ꯕ꯭ꯂꯣꯛ ꯊꯥꯗꯣꯛꯂꯒ ꯇ꯭ꯔꯤꯅꯥꯃꯨꯜ ꯀꯣꯡꯒ꯭ꯔꯦꯁꯇ ꯌꯥꯎꯈꯤ꯫ ꯃꯍꯥꯛꯄꯨ ꯃꯇꯝ ꯑꯗꯨꯒꯤ ꯁ꯭ꯇꯦꯠ ꯑꯦꯖꯨꯀꯦꯁꯟ ꯃꯤꯅꯤꯁꯇꯔ ꯑꯃꯁꯨꯡ ꯇ꯭ꯔꯤꯅꯥꯃꯨꯜ ꯀꯣꯡꯒ꯭ꯔꯦꯁꯀꯤ ꯁꯦꯀ꯭ꯔꯦꯇꯔꯤ ꯖꯦꯅꯦꯟ ꯄꯥꯔꯊ ꯆꯦꯇꯔꯖꯤꯅ ꯄꯥꯔꯇꯤꯗ ꯇꯔꯥꯝꯅ ꯑꯣꯛꯈꯤ꯫ ꯃꯍꯥꯛꯅ ꯇ꯭ꯔꯤꯅꯥꯃꯨꯜ ꯀꯣꯡꯒ꯭ꯔꯦꯁꯇ ꯌꯥꯎꯔꯛꯂꯕ ꯃꯇꯨꯡꯗ ꯄꯨꯡ 70ꯅꯤꯒꯤ ꯃꯅꯨꯡꯗ ꯃꯍꯥꯛꯀꯤ ꯃꯆꯥꯅꯨꯄꯤꯒꯤ ꯃꯤꯡ ꯃꯦꯔꯤꯠ ꯂꯤꯁꯇ ꯌꯥꯎꯔꯛꯈꯤ꯫ ꯀꯨꯝꯖꯥ 2021ꯒꯤ ꯋꯦꯁ ꯕꯦꯡꯒꯣꯜꯒꯤ ꯑꯦꯁꯦꯝꯕ꯭ꯂꯤ ꯃꯤꯈꯜꯗ ꯃꯍꯥꯛꯄꯨ ꯑꯦꯖꯨꯀꯦꯁꯟꯒꯤ ꯃꯤꯅꯤꯁꯇꯔ ꯑꯣꯐ ꯁ꯭ꯇꯦꯠ ꯑꯣꯏꯍꯟꯈꯤ꯫ ꯑꯇꯣꯞꯄ ꯈꯣꯡꯊꯥꯡ ꯑꯃꯗ, ꯀꯣꯜꯀꯇꯥ ꯍꯥꯏ ꯀꯣꯔꯠꯀꯤ ꯗꯤꯚꯤꯖꯟ ꯕꯦꯟꯆ ꯑꯃꯅ ꯁ꯭ꯇꯦꯠ ꯒꯚꯔꯟꯃꯦꯟꯠꯗ ꯃꯊꯪ ꯊꯥ 3ꯒꯤ ꯃꯅꯨꯡꯗ ꯁ꯭ꯇꯦꯠ ꯒꯚꯔꯟꯃꯦꯟꯠꯀꯤ ꯑꯦꯝꯄ꯭ꯂꯣꯌꯤꯁꯤꯡꯒꯤ DRS ꯑꯦꯂꯥꯋꯦꯟꯁꯁꯤꯡ ꯊꯥꯗꯣꯛꯅꯅꯕ ꯏꯔꯥꯏ ꯅꯨꯃꯤꯠꯇ ꯗꯤꯔꯦꯛꯁꯟ ꯄꯤꯈꯤ꯫ ꯅꯥꯒꯥꯂꯦꯟꯗꯅ ꯏꯟꯇꯔ ꯁ꯭ꯇꯦꯠ ꯒꯦꯠꯁꯤꯡ ꯅꯠꯇꯅ ꯄꯨꯂꯤꯁꯀꯤ ꯆꯦꯛ ꯒꯦꯠꯁꯤꯡ ꯊꯤꯡꯖꯤꯟꯈ꯭ꯔꯦ꯫ ꯅꯥꯒꯥꯂꯦꯟ ꯃꯅꯨꯡꯗ ꯂꯩꯔꯤꯕ ꯂꯝꯕꯤꯁꯤꯡꯗ ꯆꯠꯂꯤꯕ ꯒꯥꯔꯤꯁꯤꯡꯗꯒꯤ ꯏꯂꯤꯒꯦꯜ ꯑꯣꯏꯕ ꯃꯑꯣꯡꯗ ꯁꯦꯜ ꯂꯧꯔꯦ ꯍꯥꯏꯕ ꯊꯧꯗꯣꯛꯁꯤꯡ ꯊꯤꯡꯅꯅꯕꯒꯤꯗꯃꯛ ꯅꯥꯒꯥꯂꯦꯟ ꯂꯩꯉꯥꯛꯅ ꯄꯥꯏꯈꯠꯂꯛꯄ ꯑꯅꯧꯕ ꯊꯧꯁꯤꯜ ꯑꯃꯗꯤ ꯁ꯭ꯇꯦꯠ ꯑꯁꯤꯗ ꯂꯩꯕ ꯏꯟꯇꯔ ꯁ꯭ꯇꯦꯠ ꯆꯦꯛ ꯒꯦꯠꯁꯤꯡ ꯅꯠꯇꯕ ꯅꯥꯒꯥꯂꯦꯟ ꯄꯨꯂꯤꯁꯀꯤ ꯆꯦꯛ ꯒꯦꯠ ꯄꯨꯝꯅꯃꯛ ꯊꯤꯡꯖꯤꯟꯅꯅꯕ ꯈꯪꯍꯟꯈ꯭ꯔꯦ꯫ ꯃꯁꯤꯒꯤ ꯃꯇꯥꯡꯗ ꯅꯥꯒꯥꯂꯦꯟꯒꯤ ꯆꯤꯐ ꯁꯦꯀ꯭ꯔꯦꯇꯔꯤ J ꯑꯂꯝꯅ ꯉꯔꯥꯡ ꯅꯣꯇꯤꯐꯤꯀꯦꯁꯟ ꯑꯃ ꯄꯨꯊꯣꯛꯈ꯭ꯔꯦ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎ ꯑꯃꯗ, ZUFꯅꯤ ꯆꯤꯡꯅꯕꯁꯤꯡꯅ ꯇ꯭ꯔꯛ ꯗ꯭ꯔꯥꯏꯚꯔ ꯑꯍꯨꯝ, ꯍꯦꯟꯗꯤꯃꯦꯟ ꯑꯃ ꯀꯤꯗꯅꯦꯞ ꯇꯧꯈꯤꯕꯗ ꯗ꯭ꯔꯥꯏꯚꯔ ꯑꯅꯤ ꯊꯥꯗꯣꯔꯛꯈ꯭ꯔꯦ꯫ ꯖꯦꯂꯤꯌꯥꯡꯔꯣꯡ ꯌꯨꯅꯥꯏꯇꯦꯗ ꯐ꯭ꯔꯟꯠ, ZUFꯅꯤ ꯆꯤꯡꯅꯕ ꯈꯨꯠꯂꯥꯏ ꯄꯥꯏꯕꯁꯤꯡꯅ ꯁꯦꯜꯒꯤ ꯗꯤꯃꯥꯟꯒ ꯃꯔꯤ ꯂꯩꯅꯅ ꯇ꯭ꯔꯛ ꯗ꯭ꯔꯥꯏꯚꯔ ꯑꯍꯨꯝ ꯑꯃꯗꯤ ꯍꯦꯟꯗꯤꯃꯦꯟ ꯑꯃ ꯀꯤꯗꯅꯦꯞ ꯇꯧꯈ꯭ꯔꯦ꯫ ꯀꯤꯗꯅꯦꯞ ꯇꯧꯈ꯭ꯔꯕ ꯃꯤꯑꯣꯏ ꯃꯔꯤꯒꯤ ꯃꯅꯨꯡꯗ ꯗ꯭ꯔꯥꯏꯚꯔ ꯑꯅꯤ ꯊꯥꯗꯣꯔꯛꯈ꯭ꯔꯦ ꯑꯃꯗꯤ ꯗ꯭ꯔꯥꯏꯚꯔ ꯑꯃ ꯑꯃꯁꯨꯡ ꯍꯦꯟꯗꯤꯃꯦꯟ ꯑꯃꯗꯤ ꯊꯥꯗꯣꯔꯛꯇ꯭ꯔꯤ꯫ ꯊꯧꯗꯣꯛ ꯑꯁꯤ ꯉꯔꯥꯡ ꯈꯧꯄꯨꯝ ꯕꯖꯥꯔꯗ ZUFꯅꯤ ꯆꯤꯡꯅꯕ ꯈꯨꯠꯂꯥꯏ ꯄꯥꯏꯕꯁꯤꯡꯅ ꯇꯥꯇꯥ ꯇ꯭ꯔꯛ ꯑꯍꯨꯝꯒꯤ ꯗ꯭ꯔꯥꯏꯚꯔ ꯑꯍꯨꯝ, ꯍꯦꯟꯗꯤꯃꯦꯟ ꯑꯃ ꯀꯤꯗꯅꯦꯞ ꯇꯧꯈꯤꯕꯅꯤ ꯍꯥꯏꯔꯤ꯫ ꯀꯤꯗꯅꯦꯞ ꯇꯧꯈ꯭ꯔꯕ ꯗ꯭ꯔꯥꯏꯚꯔ ꯑꯍꯨꯝ ꯑꯃꯗꯤ ꯍꯦꯟꯗꯤꯃꯦꯟ ꯑꯗꯨꯒꯤ ꯃꯃꯤꯡꯅ ꯈꯨꯃꯨꯝꯌꯨꯝ ꯁꯨꯕꯣꯜ, ꯆꯍꯤ 52, ꯑꯄꯣꯛꯄ KS ꯗꯣꯅꯥ, ꯂꯩꯐꯝꯅ ꯑꯟꯗ꯭ꯔꯣ ꯕꯖꯥꯔ, ꯏꯔꯦꯡꯕꯝ ꯋꯥꯁꯤꯡꯇꯟ, ꯆꯍꯤ 30, ꯑꯄꯣꯛꯄ ꯅꯣꯡꯌꯥꯏ, ꯂꯩꯐꯝꯅ ꯅꯤꯡꯊꯧꯈꯣꯡ ꯋꯥꯔꯗ ꯅꯝꯕꯔ 4 ꯑꯃꯗꯤ ꯃꯣꯏꯔꯥꯡꯄꯣꯛꯇꯒꯤ ꯅꯤꯀꯨꯟꯖꯥꯅꯤ ꯑꯃꯗꯤ ꯍꯦꯟꯗꯤꯃꯦꯟ ꯑꯗꯨꯒꯤ ꯃꯃꯤꯡ ꯆꯞ ꯆꯥꯅ ꯈꯪꯕ ꯉꯝꯗ꯭ꯔꯤ ꯍꯥꯏꯔꯤ꯫ ꯀꯤꯗꯅꯦꯞ ꯇꯧꯈꯤꯕ ꯃꯈꯣꯏ ꯃꯔꯤꯒꯤ ꯃꯅꯨꯡꯗ ꯗ꯭ꯔꯥꯏꯚꯔ ꯑꯅꯤ ꯉꯁꯤ ꯅꯨꯡꯊꯤꯜ ꯄꯨꯡ 1ꯔꯣꯝ ꯇꯥꯕꯗ ꯊꯥꯗꯣꯔꯛꯈ꯭ꯔꯦ꯫ ꯊꯥꯗꯣꯔꯛꯂꯕ ꯗ꯭ꯔꯥꯏꯚꯔ ꯑꯅꯤ ꯑꯗꯨꯗꯤ KS ꯁꯨꯕꯣꯜ ꯑꯃꯗꯤ ꯋꯥꯁꯤꯡꯇꯟꯅꯤ ꯍꯥꯏꯔꯤ꯫ ꯀꯤꯗꯅꯦꯞ ꯇꯧꯈꯤꯕ ꯑꯗꯨꯒ ꯃꯔꯤ ꯂꯩꯅꯅ ꯈꯧꯄꯨꯝ ꯄꯨꯂꯤꯁ ꯁ꯭ꯇꯦꯁꯟꯅ ꯀꯦꯁ ꯑꯃ ꯂꯧꯈꯠꯇꯨꯅ ꯊꯥꯗꯣꯔꯛꯇ꯭ꯔꯤꯕ ꯗ꯭ꯔꯥꯏꯚꯔ ꯑꯃꯗꯤ ꯍꯦꯟꯗꯤꯃꯦꯟꯒꯤ ꯈꯣꯡꯒꯨꯜ ꯂꯤꯕꯒꯤ ꯊꯕꯛ ꯑꯁꯥꯝ ꯔꯥꯏꯐꯜꯁ ꯑꯃꯗꯤ ꯀꯃꯥꯟꯗꯣꯒꯤ ꯇꯤꯝꯁꯤꯡꯅ ꯊꯤꯕ ꯍꯨꯝꯕꯒꯤ ꯊꯕꯛ ꯀꯟꯅ ꯆꯠꯊꯔꯤ ꯍꯥꯏꯅ ꯄꯥꯎꯒꯤ ꯂꯤꯈꯨꯜ ꯑꯃꯅ ꯍꯥꯏꯔꯤ꯫ ꯅꯤꯡꯁꯤꯡꯕ ꯌꯥꯏ, ꯅꯦꯁꯅꯦꯜ ꯍꯥꯏꯋꯦ ꯏꯝꯐꯥꯜ ꯖꯤꯔꯤꯕꯥꯝ ꯂꯝꯕꯤ ꯑꯃꯗꯤ ꯏꯝꯐꯥꯜ ꯗꯤꯃꯥꯄꯨꯔ ꯂꯝꯕꯤꯗ ꯁꯦꯜꯒꯤ ꯗꯤꯃꯥꯟꯒ ꯃꯔꯤ ꯂꯩꯅꯅ ꯈꯨꯠꯂꯥꯏ ꯄꯥꯏꯕ ꯆꯤꯡꯒꯤ ꯂꯥꯜꯍꯧ ꯂꯨꯞꯁꯤꯡꯅ ꯗ꯭ꯔꯥꯏꯚꯔ ꯑꯃꯗꯤ ꯍꯦꯟꯗꯤꯃꯦꯟ ꯀꯤꯗꯅꯦꯞ ꯇꯧꯕꯒꯤ ꯊꯕꯛ ꯀꯌꯥ ꯆꯠꯊꯕ ꯂꯩꯈ꯭ꯔꯦ꯫ ꯁꯁꯄꯦꯟꯁꯟ ꯑꯣꯐ ꯑꯣꯄꯔꯦꯁꯟ, ꯁꯣ ꯑꯃꯁꯨꯡ ꯄꯤꯁ ꯇꯣꯛ ꯆꯠꯊꯔꯤꯕ ꯂꯥꯜꯍꯧ ꯂꯨꯞꯁꯤꯡꯅ ꯐꯣꯡꯅ ꯇꯦꯛꯁ ꯈꯣꯝꯕ ꯑꯃꯗꯤ ꯍꯥꯏꯋꯦ ꯑꯅꯤ ꯑꯁꯤꯗ ꯆꯠꯂꯤꯕ ꯒꯥꯔꯤꯁꯤꯡꯒꯤ ꯗ꯭ꯔꯥꯏꯚꯔ ꯑꯃꯁꯨꯡ ꯍꯦꯟꯗꯤꯃꯦꯟꯁꯤꯡꯗ ꯃꯤꯍꯨꯠ ꯃꯤꯅꯩ ꯆꯠꯊꯕꯒꯤ ꯄꯥꯎ ꯀꯌꯥ ꯂꯩꯈ꯭ꯔꯦ꯫ ꯁꯣ ꯑꯃꯁꯨꯡ ꯄꯤꯁ ꯇꯣꯛ ꯍꯥꯏꯕꯁꯤ ꯂꯥꯜꯍꯧꯕꯁꯤꯡꯅ ꯑꯔꯥꯟꯕ ꯊꯕꯛ ꯇꯧꯕꯗ ꯂꯥꯏꯁꯦꯟꯁ ꯄꯤꯕꯒꯨꯝ ꯊꯣꯛꯂꯕ꯭ꯔꯥ ꯍꯥꯏꯕꯒꯤ ꯆꯤꯡꯅꯕ ꯃꯤꯌꯥꯝꯗ ꯐꯥꯎꯍꯜꯂꯦ꯫ ꯃꯈꯥ ꯇꯥꯔꯛꯄ ꯑꯇꯣꯞꯄ ꯄꯥꯎꯗ, ꯄꯔꯜꯁ ꯒ꯭ꯔꯨꯞꯅ ꯃꯤꯅꯝꯗꯨꯅ ꯂꯨꯄꯥ ꯀ꯭ꯔꯣꯔ 185ꯒꯤ ꯑꯣꯏꯒꯗꯕ ꯂꯝꯁꯤꯡ ꯂꯧꯁꯤꯜꯂꯝꯕꯒꯤ ꯏꯗꯤꯅ ꯐꯥꯒꯠꯈ꯭ꯔꯦ꯫ ꯏꯟꯐꯣꯔꯁꯃꯦꯟꯠ ꯗꯥꯏꯔꯦꯛꯇꯣꯔꯦꯠ, ꯏꯗꯤꯅ ꯁ꯭ꯀ꯭ꯋꯥꯔ ꯃꯤꯇꯔ ꯂꯥꯈ 3 ꯂꯣꯝꯒꯤ ꯂꯝ ꯑꯣꯏꯒꯗꯕ ꯑꯗꯨꯒ ꯃꯁꯤꯒꯤ ꯚꯦꯂꯨꯅ ꯂꯨꯄꯥ ꯀ꯭ꯔꯣꯔ 185ꯒꯤ ꯃꯌꯥꯗ ꯂꯩꯕ ꯂꯝ ꯑꯁꯤ ꯄꯔꯜꯁ ꯒ꯭ꯔꯨꯞꯀꯤ ꯃꯤꯡꯗ ꯃꯤꯅꯝꯗꯨꯅ ꯄꯥꯟꯁꯤꯜꯂꯝꯂꯦ꯫ ꯂꯣꯏꯅꯅ ꯃꯈꯣꯏꯒꯤ ꯕꯦꯡꯛ ꯑꯦꯀꯥꯎꯟꯗ ꯂꯨꯄꯥ ꯀ꯭ꯔꯣꯔ 7.51ꯁꯨ ꯂꯩꯔꯝꯕꯗꯒꯤ ꯏꯗꯤꯅ ꯐꯥꯒꯠꯄ ꯉꯝꯈ꯭ꯔꯦ ꯍꯥꯏꯔꯤ꯫ ꯃꯨꯝꯕꯥꯏꯒꯤ ꯐꯥꯏꯅꯥꯟꯁꯤꯌꯦꯜ ꯄ꯭ꯔꯣꯕ ꯑꯦꯖꯦꯟꯁꯤꯒꯤ ꯋꯥꯔꯣꯜ ꯑꯃꯗ ꯄꯔꯜꯁ ꯒ꯭ꯔꯨꯞꯅ ꯇꯣꯉꯥꯟ ꯇꯣꯉꯥꯟꯕ ꯆꯦꯅꯦꯜꯁꯤꯡ ꯊꯥꯗꯣꯛꯇꯨꯅ ꯃꯨꯝꯕꯥꯏꯗ ꯂꯩꯕ ꯐꯥꯔꯝ ꯑꯅꯤ, DDPL ꯑꯃꯁꯨꯡ ꯌꯨꯅꯤꯀꯣꯔꯟ ꯍꯥꯏꯔꯤꯕ ꯐꯥꯔꯝ ꯑꯅꯤ ꯑꯁꯤꯅ ꯂꯝꯁꯤꯡ ꯑꯁꯤ ꯃꯨꯝꯕꯥꯏꯗꯒꯤ ꯃꯅꯥꯛꯇ ꯂꯩꯕ ꯚꯁꯥꯏꯗꯒꯤ ꯃꯤꯅꯝꯗꯨꯅ ꯂꯧꯁꯤꯜꯂꯒ ꯃꯈꯣꯏꯒꯤ ꯐꯟ ꯑꯣꯏꯅ ꯊꯝꯂꯝꯕꯒꯤ ꯔꯤꯁꯤꯞ ꯐꯪꯕ ꯉꯝꯈ꯭ꯔꯦ ꯍꯥꯏꯔꯤ꯫ ꯍꯥꯏꯔꯤꯕ ꯐꯥꯔꯝ ꯑꯁꯤꯅ ꯇꯣꯉꯥꯟ ꯇꯣꯉꯥꯟꯕ ꯃꯈꯜꯒꯤ ꯑꯦꯒ꯭ꯔꯤꯃꯦꯟꯠꯁꯤꯡ ꯏꯅꯗꯨꯅ ꯐ꯭ꯂꯣꯔ ꯁ꯭ꯄꯦꯁ ꯏꯟꯗꯦꯛꯁꯀꯤ ꯃꯅꯨꯡ ꯆꯟꯅ ꯂꯝꯁꯤꯡ ꯑꯗꯨ ꯂꯩꯕ ꯌꯣꯟꯕꯒꯤ ꯊꯕꯛ ꯄꯥꯡꯊꯣꯛꯅꯔꯕ ꯃꯇꯨꯡꯗ, ꯂꯩꯕ ꯌꯣꯟꯕꯒꯤ ꯊꯕꯛ ꯄꯥꯡꯊꯣꯛꯂꯕ ꯃꯇꯨꯡꯗ ꯔꯦꯁꯤꯗꯦꯟꯁꯤꯌꯦꯜ ꯀꯝ ꯀꯃꯔꯁꯤꯌꯦꯜ ꯄ꯭ꯔꯣꯖꯦꯛ ꯀꯌꯥ ꯁꯥꯒꯠꯂꯝꯕꯅꯤ ꯍꯥꯏꯅ ꯏꯗꯤꯒꯤ ꯃꯥꯏꯀꯩꯗꯒꯤ ꯐꯣꯡꯗꯣꯔꯛꯈꯤ꯫ ꯐꯥꯔꯝ ꯑꯅꯤ ꯑꯁꯤꯅ ꯊꯧꯔꯥꯡ ꯑꯁꯤꯒꯤ ꯃꯈꯥꯗ ꯃꯈꯣꯏꯒꯤ ꯁꯦꯟꯗꯣꯡ ꯑꯣꯏꯅ ꯂꯨꯄꯥ ꯀ꯭ꯔꯣꯔ ꯀꯌꯥ ꯇꯥꯟꯁꯤꯟꯕꯁꯨ ꯉꯝꯈ꯭ꯔꯦ ꯍꯥꯏꯕ ꯈꯪꯂꯦ꯫ ꯄꯔꯜꯁ ꯒ꯭ꯔꯨꯞꯀꯤ ꯁꯤꯌꯔ ꯍꯣꯜꯗꯤꯡ ꯄꯦꯇꯔꯟ ꯑꯣꯏꯔꯤꯕ DDPL ꯑꯃꯁꯨꯡ ꯌꯨꯅꯤꯀꯣꯔꯟ ꯍꯥꯏꯔꯤꯕ ꯐꯥꯔꯝ ꯑꯅꯤ ꯑꯁꯤꯅ ꯌꯥꯝꯅ ꯇꯣꯏꯅ ꯑꯥꯏꯟꯅ ꯌꯥꯕ ꯃꯑꯣꯡꯗ ꯐꯟ ꯈꯣꯝꯒꯠꯄꯒꯤ ꯊꯕꯛꯁꯤꯡ ꯆꯠꯊꯔꯝꯈꯤ꯫ ꯌꯥꯝꯅ ꯇꯣꯏꯅ ꯑꯥꯏꯟꯅ ꯌꯥꯗꯕ ꯃꯑꯣꯡꯗ ꯐꯟ ꯈꯣꯝꯒꯠꯄꯒꯤ ꯊꯕꯛꯁꯤꯡ ꯆꯠꯊꯔꯝꯈꯤ꯫ ꯃꯈꯣꯏꯅ ꯁꯦꯟꯐꯝ ꯀꯌꯥ ꯈꯣꯝꯒꯠꯄ ꯃꯇꯝꯗ ꯃꯈꯣꯏꯒꯤ ꯑꯣꯏꯔꯕ ꯁꯅꯥ ꯂꯟꯊꯨꯝꯁꯤꯡ ꯑꯃꯁꯨꯡ ꯏꯟꯚꯦꯁꯇꯔꯁꯤꯡꯗ ꯄꯤꯊꯣꯛꯀꯅꯤ ꯍꯥꯏꯅ ꯍꯥꯏꯖꯤꯟꯗꯨꯅ ꯈꯣꯝꯒꯠꯂꯝꯕꯅꯤ ꯍꯥꯏꯕꯁꯨ ꯏꯗꯤꯅ ꯈꯪꯕ ꯉꯝꯈ꯭ꯔꯦ꯫ ꯃꯈꯣꯏꯅ ꯁꯦꯟꯐꯝ ꯀꯌꯥ ꯈꯣꯝꯒꯠꯄ ꯃꯇꯝꯗ ꯃꯈꯣꯏꯒꯤ ꯑꯣꯏꯔꯕ ꯂꯟꯊꯨꯝꯁꯤꯡ ꯑꯗꯨ ꯏꯟꯚꯦꯁꯇꯔꯁꯤꯡꯗ ꯄꯤꯊꯣꯛꯀꯅꯤ ꯍꯥꯏꯅ ꯍꯥꯏꯖꯤꯟꯗꯨꯅ ꯈꯣꯝꯒꯠꯂꯝꯕꯅꯤ ꯍꯥꯏꯕꯁꯨ ꯏꯗꯤꯅ ꯈꯪꯕ ꯉꯝꯈ꯭ꯔꯦ꯫ ꯁ꯭ꯀꯤꯝ ꯑꯅꯤ ꯑꯁꯤ ꯐꯥꯔꯝ ꯑꯅꯤ ꯑꯁꯤꯅ ꯌꯥꯝꯅ ꯍꯩꯁꯤꯡꯅ ꯂꯝꯁꯤꯡ ꯑꯗꯨꯒꯤ ꯃꯄꯨꯗ ꯀꯥꯟꯅꯕ ꯀꯌꯥ ꯐꯪꯍꯟꯒꯅꯤ ꯍꯥꯏꯖꯤꯜꯂꯒ ꯁꯦꯟꯐꯝ ꯀꯌꯥ ꯈꯣꯝꯒꯠꯈꯤ ꯍꯥꯏꯕꯁꯨ ꯒꯚꯔꯟꯃꯦꯟꯠꯀꯤ ꯑꯦꯖꯦꯟꯁꯤꯁꯤꯡꯅ ꯀꯨꯞꯅ ꯊꯤꯒꯠꯂꯕ ꯃꯇꯨꯡꯗ ꯈꯪꯂꯛꯈꯤꯕꯅꯤ꯫ ꯒꯚꯔꯟꯃꯦꯟꯠ ꯑꯦꯖꯦꯟꯁꯤꯅ ꯃꯈꯥ ꯇꯥꯅ ꯐꯣꯡꯗꯣꯔꯛꯄꯗ, ꯐꯥꯔꯝ ꯑꯅꯤ ꯑꯁꯤꯗ ꯁꯤꯌꯔ ꯍꯣꯜꯗꯔ ꯑꯣꯏꯔꯤꯕ ꯍꯦꯃꯟꯇ ꯕꯤꯔ ꯑꯃꯗꯤ ꯙꯔꯃꯦꯁ ꯕꯤ ꯁꯥꯍ ꯍꯥꯏꯔꯤꯕ ꯃꯤꯑꯣꯏ ꯑꯅꯤ ꯑꯁꯤꯅ ꯀꯝꯄꯅꯤ ꯑꯁꯤꯒꯤ ꯈꯣꯝꯒꯠꯈꯤꯕ ꯐꯟꯁꯤꯡ ꯑꯁꯤ ꯃꯈꯣꯏꯗ ꯀꯔꯤꯒꯨꯝꯕ ꯑꯃꯠꯇ ꯈꯪꯍꯜꯂꯝꯕ ꯇꯧꯗꯅ ꯂꯧꯈꯠꯈꯤꯕꯅꯤ ꯍꯥꯏꯅꯁꯨ ꯐꯣꯡꯗꯣꯔꯛꯈꯤ ꯍꯥꯏꯔꯤ꯫ ꯍꯧꯖꯤꯛ ꯒꯚꯔꯟꯃꯦꯟꯠꯀꯤ ꯑꯦꯖꯦꯟꯁꯤ ꯑꯁꯤꯅ ꯀ꯭ꯔꯥꯏꯝ ꯑꯁꯤꯗ ꯆꯦꯟꯅꯔꯤꯕ ꯃꯤꯑꯣꯏꯁꯤꯡꯒꯤ ꯈꯣꯡꯒꯨꯜ ꯂꯤꯕꯒꯤ ꯊꯕꯛ ꯆꯠꯊꯕ ꯍꯧꯈ꯭ꯔꯦ꯫ ꯄꯨꯂꯤꯁ ꯒ꯭ꯔꯨꯞ ꯑꯁꯤꯅ ꯇꯣꯉꯥꯟ ꯇꯣꯉꯥꯟꯕ ꯇꯧꯁꯤꯟꯅꯕ ꯁ꯭ꯀꯤꯝꯁꯤꯡꯒꯤ ꯃꯇꯥꯡꯗ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯃꯤꯑꯣꯏ ꯀꯌꯥꯗꯒꯤ ꯗꯨꯀꯥꯟ ꯅꯠꯇ꯭ꯔꯒꯅ ꯌꯨꯝꯒꯤ ꯄ꯭ꯂꯣꯠꯁꯤꯡ ꯄꯤꯒꯅꯤ ꯍꯥꯏꯅ ꯍꯥꯏꯖꯤꯜꯂꯒ ꯁꯦꯟꯐꯝ ꯀꯌꯥ ꯈꯣꯝꯒꯠꯈꯤ꯫ ꯃꯈꯣꯏꯅ ꯁꯦꯜ ꯂꯧꯔꯝꯗꯥꯏ ꯃꯇꯝꯗ ꯃꯈꯣꯏꯒꯤ ꯄ꯭ꯂꯣꯠꯁꯤꯡ ꯑꯗꯨ ꯁ꯭ꯀꯤꯝ ꯑꯁꯤꯅ ꯃꯦꯆꯨꯔ ꯑꯣꯏꯔꯕ ꯃꯇꯝꯗ ꯐꯪꯒꯅꯤ ꯍꯥꯏꯕꯒꯤ ꯊꯥꯖꯕꯁꯨ ꯄꯤꯈꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗ, ꯄꯨꯇꯤꯟꯒꯤ ꯃꯆꯥꯅꯨꯄꯤ ꯀꯦꯇ꯭ꯔꯤꯅꯥ ꯑꯔꯣꯟꯕ ꯃꯆꯥ ꯂꯩꯔꯝꯃꯦ꯫ ꯔꯨꯁꯤꯌꯥꯒꯤ ꯄ꯭ꯔꯦꯁꯤꯗꯦꯟꯠ ꯚ꯭ꯂꯥꯗꯤꯃꯤꯔ ꯄꯨꯇꯤꯟꯒꯤ ꯃꯆꯥꯅꯨꯄꯤ ꯀꯦꯇ꯭ꯔꯤꯅꯥ ꯇꯤꯈꯣꯅꯣꯚꯥ ꯖꯦꯂꯦꯟꯁꯀꯤ ꯀꯧꯕ ꯅꯨꯄꯥ ꯑꯃꯒ ꯖꯔꯃꯟꯒꯤ ꯂꯛꯖꯔꯤ ꯍꯣꯇꯦꯜ ꯑꯃꯗ ꯂꯩꯃꯤꯟꯅꯔꯝꯕꯗꯒꯤ ꯃꯆꯥꯅꯨꯄꯤ ꯑꯃ ꯂꯩꯔꯦ ꯍꯥꯏꯅ ꯃꯦꯗꯤꯌꯥ ꯔꯤꯄꯣꯔꯠꯁꯤꯡꯅ ꯐꯣꯡꯗꯣꯔꯛꯂꯤ꯫ ꯍꯧꯖꯤꯛ ꯔꯨꯁꯤꯌꯥ ꯑꯃꯗꯤ ꯌꯨꯀ꯭ꯔꯦꯟꯒꯤ ꯃꯔꯛꯇ ꯂꯥꯟ ꯆꯠꯊꯔꯤꯉꯩ ꯆꯩꯔꯛ ꯑꯁꯤꯗ ꯄꯨꯇꯤꯟꯅ ꯄ꯭ꯔꯣ ꯋꯦꯁꯇꯔꯟ ꯔꯨꯁꯤꯌꯥꯟꯁꯤꯡꯕꯨ ꯆꯩ ꯊꯥꯡꯕ ꯇꯧꯔꯗꯨꯅ ꯍꯥꯏꯈꯤꯕꯗ, ꯃꯈꯣꯏꯒꯤ ꯃꯦꯟꯇꯦꯂꯤꯇꯤ ꯑꯗꯨ ꯋꯦꯁꯇ ꯂꯩꯔꯦ, ꯔꯨꯁꯤꯌꯥꯗ ꯂꯩꯇ꯭ꯔꯦ ꯑꯃꯗꯤ ꯃꯈꯣꯏꯁꯤꯡ ꯑꯗꯨꯕꯨ ꯊꯥꯖꯕ ꯍꯥꯠꯄ ꯀꯥꯡꯕꯨꯁꯤꯡꯅꯤ ꯍꯥꯏꯅ ꯃꯔꯥꯜ ꯁꯤꯔꯤ꯫ ꯍꯧꯖꯤꯛ ꯍꯧꯖꯤꯛ ꯃꯁꯥꯒꯤ ꯆꯍꯤ 35 ꯁꯨꯔꯕꯤ ꯀꯦꯇ꯭ꯔꯤꯅꯥ ꯇꯤꯈꯣꯅꯣꯚꯥ ꯑꯁꯤ ꯃꯃꯥꯡꯗ ꯄ꯭ꯔꯣꯐꯦꯁꯅꯦꯜ ꯗꯥꯟꯁꯔ ꯑꯃ ꯑꯣꯏꯔꯝꯃꯤ꯫ ꯃꯍꯥꯛ ꯑꯥꯏꯒꯣꯔ ꯖꯦꯂꯦꯟꯁꯀꯤ ꯀꯧꯕ ꯃꯁꯥꯒꯤ ꯆꯍꯤ 52 ꯁꯨꯔꯕ ꯃꯤꯑꯣꯏ ꯑꯃꯒ ꯂꯣꯟꯅ ꯊꯨꯞꯅ ꯂꯩꯃꯤꯟꯅꯩ ꯍꯥꯏꯅ ꯔꯤꯄꯣꯔꯠ ꯇꯧꯔꯤ꯫ ꯄꯨꯇꯤꯟꯒꯤ ꯃꯆꯥꯅꯨꯄꯤ ꯇꯤꯈꯣꯅꯣꯚꯥꯒ ꯂꯣꯟꯅ ꯂꯩꯃꯤꯟꯅꯔꯝꯃꯤ ꯍꯥꯏꯔꯤꯕ ꯑꯥꯏꯒꯣꯔ ꯖꯦꯂꯦꯟꯁꯀꯤ ꯍꯥꯏꯔꯤꯕ ꯃꯤꯑꯣꯏ ꯑꯁꯤ ꯌꯨꯀ꯭ꯔꯦꯟꯒꯤ ꯄ꯭ꯔꯦꯁꯤꯗꯦꯟꯠ ꯚꯣꯂꯣꯗꯤꯃꯤꯔ ꯖꯦꯂꯦꯟꯁꯀꯤꯒꯤ ꯃꯃꯤꯡꯒ ꯃꯥꯟꯅꯩ꯫ ꯔꯨꯁꯤꯌꯥꯒꯤ ꯄ꯭ꯔꯦꯁꯤꯗꯦꯟꯠ ꯄꯨꯇꯤꯟꯒꯗꯤ ꯌꯦꯡꯊꯤꯅꯕ ꯃꯤꯑꯣꯏ ꯍꯥꯏꯕꯗꯨ ꯑꯣꯏꯔꯦ꯫ ꯑꯥꯏꯒꯣꯔ ꯖꯦꯂꯦꯟꯁꯀꯤ ꯍꯥꯏꯔꯤꯕ ꯃꯤꯑꯣꯏ ꯑꯁꯤ ꯂꯤꯗꯤꯡ ꯄ꯭ꯔꯣꯐꯦꯁꯅꯦꯜ ꯕꯦꯂꯦꯠ ꯗꯥꯟꯁꯔ ꯑꯃꯅꯤ꯫ ꯃ꯭ꯌꯨꯅꯤꯆ ꯁ꯭ꯇꯦꯠ ꯕꯦꯂꯦꯠꯀꯤ ꯗꯤꯔꯦꯛꯇꯔꯁꯨ ꯑꯣꯏꯔꯝꯕꯅꯤ꯫ ꯔꯤꯄꯣꯔꯠ ꯑꯁꯤꯅ ꯃꯈꯥ ꯇꯥꯅ ꯐꯣꯡꯗꯣꯛꯈꯤꯕꯗ, ꯀꯦꯇ꯭ꯔꯤꯅꯥꯒꯤ ꯆꯍꯤ 2 ꯁꯨꯔꯕꯤ ꯃꯆꯥꯅꯨꯄꯤ ꯑꯃ ꯂꯩꯔꯦ꯫ ꯑꯥꯏꯒꯣꯔ ꯖꯦꯂꯦꯟꯁꯀꯤꯒ ꯂꯩꯃꯤꯟꯅꯔꯛꯈꯤꯕ ꯃꯆꯥꯅꯨꯄꯤ ꯑꯗꯨ ꯄꯣꯛꯄ ꯑꯣꯏꯔꯝꯒꯅꯤ ꯍꯥꯏꯅ ꯃꯁꯛ ꯃꯃꯤꯡ ꯇꯥꯛꯊꯣꯛꯇꯕ ꯁꯣꯔꯁ ꯑꯃꯅ ꯐꯣꯡꯗꯣꯛꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫